ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯔꯦꯝꯕꯤꯒꯤ ꯁꯤꯖꯟ 2, ꯇꯔꯦꯡ ꯂꯩꯕꯤꯒꯤ 32ꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯑꯁꯤꯒꯤ ꯃꯥꯡ ꯑꯣꯏꯅꯅ ꯋꯥꯔꯤ ꯑꯁꯤꯕꯨ ꯏꯕꯤꯔꯛꯄ ꯀꯔꯅꯖꯤꯠ ꯂꯥꯏꯇꯣꯟꯖꯝ, ꯃꯍꯥꯛ ꯃꯁꯥꯃꯛꯀꯤ ꯃꯐꯝꯗꯒꯤ ꯃꯣꯠ ꯑꯃ ꯃꯌꯥꯝ ꯄꯨꯟꯅ ꯇꯥꯃꯤꯟꯅꯁꯤ꯫ ꯃꯤꯔꯦꯜꯒꯤ ꯃꯤꯡꯁꯦꯜ ꯇꯥꯕꯤꯔꯤꯕ ꯂꯤꯁꯅꯔ ꯃꯌꯥꯝꯕꯨ ꯏꯍꯥꯟ ꯍꯥꯟꯅꯃꯛꯇꯗ ꯀꯔꯅꯖꯤꯠ ꯂꯥꯏꯇꯣꯟꯖꯝꯅ ꯀꯣꯛ ꯅꯣꯟꯖꯔꯤ꯫ ꯁꯅꯔꯦꯝꯕꯤ ꯁꯤꯖꯟ 2 ꯇꯔꯦꯡ ꯂꯩꯕꯤ ꯍꯥꯏꯕꯁꯤ ꯏꯕ ꯃꯇꯝꯗ ꯋꯥꯔꯤ ꯑꯁꯤꯗ ꯐꯤꯛꯁꯅꯦꯜ ꯀꯦꯔꯦꯛꯇꯔꯁ ꯑꯣꯏꯕ, ꯑꯗꯨꯒꯤ ꯃꯊꯛꯇ ꯁ꯭ꯇꯣꯔꯤ ꯂꯥꯏꯟ, ꯄ꯭ꯂꯣꯠ, ꯗꯤꯕ꯭ꯂꯞꯃꯦꯟ ꯂꯣꯏꯅꯃꯛ ꯑꯣꯚꯔꯑꯣꯜ ꯌꯦꯡꯕ ꯃꯇꯝꯗ A to Z, tip to toe ꯂꯣꯏꯅꯃꯛ ꯐꯤꯛꯁꯟ ꯉꯥꯛꯇꯅꯤ꯫ ꯇꯧꯕꯇꯕꯨ ꯋꯥꯔꯤ ꯑꯁꯤꯗ ꯄꯟꯖꯔꯤꯕ ꯎꯃꯪ ꯂꯥꯏꯁꯤꯡ ꯑꯗꯨꯒ ꯂꯝꯁꯤꯡ ꯑꯁꯤ ꯑꯁꯦꯡꯕ ꯂꯩꯕ ꯉꯥꯛꯇꯅꯤ꯫ ꯇꯧꯕꯇꯕꯨ ꯂꯝꯁꯤꯡꯁꯤ ꯄꯟꯕ ꯃꯇꯝꯗ ꯂꯝꯗꯨꯕꯨ ꯄꯜꯂꯦ ꯍꯥꯏꯗꯅ ꯂꯝꯗꯨꯗ ꯂꯩꯔꯤꯕ ꯃꯤꯑꯣꯏꯁꯤꯡ, ꯖꯥꯇꯤꯁꯤꯡ, ꯐꯨꯔꯨꯞꯁꯤꯡ ꯑꯗꯨꯕꯨ ꯍꯟꯊꯅ ꯌꯦꯡꯕ ꯅꯠꯆꯗꯦ꯫ ꯑꯗꯨꯒꯤꯁꯨ ꯃꯊꯛꯇ ꯋꯥꯔꯤ ꯑꯁꯤ ꯇꯪꯈꯥꯏ ꯆꯟꯕꯗ ꯉꯥꯏꯔꯤ꯫ ꯋꯥꯔꯤ ꯑꯁꯤꯒꯤ ꯂꯣꯏꯔꯛꯄ ꯑꯦꯟꯗꯤꯡꯗ ꯀꯔꯝꯕ ꯃꯣꯠꯅꯣ ꯍꯥꯏꯕꯗꯨ, ꯐꯣꯡꯗꯣꯛꯅꯤꯡꯉꯤꯕ ꯑꯁꯤ ꯀꯔꯤꯅꯣ ꯍꯥꯏꯕꯗꯨ ꯃꯌꯥꯝꯅ ꯁꯣꯏꯗꯅ ꯎꯕ ꯐꯪꯒꯅꯤ꯫ ꯑꯗꯨꯅ ꯋꯥꯔꯤ ꯑꯁꯤꯅ ꯀꯝꯃ꯭ꯌꯨꯅꯦꯜ ꯔꯥꯏꯑꯣꯠ ꯁꯥꯒꯠꯅꯕ ꯅꯠꯇ꯭ꯔꯒ ꯑꯩꯒꯤ ꯏꯔꯝꯗꯝ, ꯑꯩꯒꯤ ꯏꯃꯥ ꯂꯩꯕꯥꯛ ꯑꯁꯤꯕꯨ ꯑꯩꯅ ꯆꯦꯟꯊꯅꯕ ꯅꯠꯇ꯭ꯔꯒ ꯎꯃꯪ ꯂꯥꯏꯁꯤꯡꯕꯨ ꯑꯔꯥꯟꯕ ꯃꯤꯠꯌꯦꯡꯗ ꯎꯅꯕ ꯍꯥꯏꯅ ꯏꯖꯈꯤꯕ ꯋꯥꯈꯜꯂꯣꯟ ꯑꯗꯨ ꯁꯥꯒꯠꯆꯔꯒ ꯏꯖꯈꯤꯕꯁꯨ ꯅꯠꯆꯗꯦ꯫ ꯋꯥꯔꯤ ꯑꯁꯤꯒꯤ ꯑꯔꯣꯏꯕ ꯑꯦꯟꯗꯤꯡꯗ ꯃꯌꯥꯝꯅ ꯄꯤꯕꯤꯅꯤꯡꯕ ꯃꯣꯠ, ꯃꯌꯥꯝꯅ ꯐꯩ ꯅꯠꯇ꯭ꯔꯒ ꯐꯠꯇꯦ ꯍꯥꯏꯕ ꯀꯃꯦꯟꯇꯨ ꯊꯝꯕꯤꯔꯝꯃꯨ꯫ ꯑꯩꯅ ꯏꯖꯔꯤꯕ ꯋꯥꯔꯤ ꯑꯁꯤꯗ ꯇꯥꯊꯤ ꯁꯣꯏꯅꯥꯏꯅ ꯂꯝ ꯑꯃꯕꯨ ꯌꯦꯡꯕ, ꯂꯝ ꯑꯃꯗ ꯂꯩꯕ ꯎꯃꯪ ꯂꯥꯏꯕꯨ ꯍꯟꯊꯅ ꯆꯠꯅ ꯌꯦꯡꯗꯅ ꯏꯖꯈꯤꯕꯁꯨ ꯅꯠꯆꯗꯦ꯫ ꯃꯁꯤ ꯍꯥꯏꯗꯨꯅꯁꯨ ꯋꯥꯔꯧꯕꯤꯔꯣꯏ꯫ ꯑꯗꯨꯅ ꯍꯥꯏꯅꯕ ꯂꯩ, "Don't judge the book by its cover." ꯂꯥꯏꯔꯤꯛ ꯑꯃꯒꯤ ꯃꯒꯨꯟꯁꯤ ꯂꯥꯏꯔꯤꯛꯇꯨꯒꯤ ꯃꯈꯨꯝꯗꯨꯅ ꯂꯦꯞꯄ ꯂꯩꯇꯦ꯫ ꯑꯗꯨꯅ ꯋꯥꯔꯤ ꯑꯁꯤꯒꯤ ꯑꯔꯣꯏꯕ ꯁꯔꯨꯛꯇ ꯃꯌꯥꯝꯅ ꯑꯄꯥꯝꯕ ꯃꯣꯠꯇꯣ ꯊꯝꯕꯤꯔꯛꯎ꯫ ꯑꯩꯅ ꯃꯁꯤꯗ ꯌꯥꯝꯅ ꯑꯈꯪ ꯑꯍꯩ ꯁꯥꯗꯅ ꯏꯖꯈꯤꯕꯁꯨ ꯅꯠꯆꯗꯦ꯫ ꯋꯥꯔꯤ ꯑꯁꯤ ꯊꯣꯔꯥꯎꯠꯂꯤ ꯑꯩꯅ ꯔꯤꯁꯔꯆ ꯇꯧꯔꯕ ꯃꯇꯨꯡꯗ ꯀꯔꯤꯗ ꯀꯔꯤ ꯁꯣꯏꯈꯤꯒꯗꯒꯦ ꯈꯜꯂꯒ ꯌꯥꯝꯅ ꯀꯤꯅ ꯆꯦꯛꯁꯤꯟꯅ ꯀꯣꯂꯣꯝ ꯊꯥꯖꯈꯤꯕꯅꯤ꯫ ꯑꯗꯨꯅ ꯋꯥꯔꯤ ꯑꯁꯤꯗ ꯑꯄꯦꯟ ꯄꯦꯟꯗꯒꯤ ꯃꯣꯠ ꯃꯌꯥꯝ ꯑꯃ ꯐꯣꯡꯗꯣꯔꯛꯄ ꯃꯇꯝꯗ ꯂꯝ ꯑꯃꯕꯨ ꯑꯇꯝꯅꯅ ꯁꯤꯡꯅꯔꯦ ꯍꯥꯏꯗꯅ ꯔꯥꯏꯇꯔ ꯑꯩꯅ ꯏꯖꯔꯤꯕ ꯋꯥꯔꯤ ꯑꯁꯤꯕꯨ ꯂꯝ ꯑꯃꯕꯨ ꯑꯇꯝꯅꯅ ꯁꯤꯡꯅꯕꯅꯤ ꯍꯥꯏꯗꯅ ꯑꯁꯨꯝꯅ ꯍꯥꯏꯕꯤꯔꯛꯄꯁꯦ ꯀꯌꯥ ꯑꯩꯉꯣꯟꯗ ꯀꯩꯗꯧꯖꯗꯦ꯫ ꯑꯗꯨꯅ ꯃꯁꯤ ꯊꯣꯛꯇꯅꯕ ꯃꯇꯨꯡꯗꯁꯨ ꯍꯣꯠꯅꯖꯒꯦ꯫ ꯑꯗꯨꯒ ꯑꯩꯅ ꯏꯕ ꯃꯇꯝꯗ ꯂꯝ ꯑꯃꯕꯨ ꯄꯤꯕꯟ ꯄꯥꯕꯟꯕ ꯑꯩꯒꯤꯁꯨ ꯏꯇꯤꯛ ꯅꯠꯆꯗꯦ꯫ ꯑꯁꯤ ꯍꯥꯏꯔꯒ ꯃꯌꯥꯝꯒꯤ ꯃꯐꯝꯗ ꯁꯦꯡꯗꯣꯛꯆꯔꯤ꯫ ꯋꯥꯔꯨꯕꯤꯅ ꯍꯥꯏꯔꯛꯏ, "ꯄꯥꯈꯠꯇꯕ ꯌꯥꯗ꯭ꯔꯤꯕꯣ ꯃꯇꯥꯡꯁꯤꯗ? ꯀꯩꯗꯧꯕꯒꯤ ꯄꯥꯈꯠꯂꯣꯏꯗꯣꯏꯅꯣ? ꯎꯔꯕ ꯐꯤꯕꯝ ꯑꯁꯤ? ꯑꯁꯤꯅ ꯑꯃꯨꯛ ꯀꯝꯗꯧꯗꯣꯏꯅꯣ? ꯑꯁ, ꯑꯅꯤꯗꯒꯤ ꯑꯃꯨꯛ ꯑꯍꯨꯝ ꯁꯨꯖꯟꯈ꯭ꯔꯦ, ꯑꯍꯨꯝꯗꯒꯤ ꯑꯃꯨꯛ ꯃꯔꯤ, ꯑꯁꯨꯝ ꯑꯁꯨꯝ ꯇꯞꯅ ꯇꯞꯅ ꯎ ꯑꯃꯗꯒꯤ ꯃꯁꯥ ꯃꯌꯥꯝ ꯑꯃ ꯂꯣꯡꯊꯣꯔꯛꯄꯒꯨꯝꯅ ꯇꯧꯔꯤꯁꯤ꯫ ꯏꯇꯥ ꯑꯔꯨꯕꯤ, ꯑꯩꯕꯨ ꯍꯥꯏꯖꯧ ꯍꯥꯏꯗꯤꯀꯣ, ꯇꯥꯟꯊꯣꯛꯈꯤꯕꯅ ꯐꯅꯤꯀꯣ꯫ ꯃꯇꯥꯡ ꯑꯁꯤꯗ ꯐꯖꯅ ꯊꯦꯝꯂꯒ ꯊꯥꯗꯣꯛꯈꯤꯁꯤ ꯑꯃꯨꯛꯇ꯫" ꯑꯔꯨꯕꯤꯅ ꯑꯃꯨꯛ ꯍꯥꯏꯔꯛꯏ, "ꯃꯗꯨꯃ ꯑꯣꯏꯔꯔꯣꯏꯀꯣ꯫ ꯀꯧꯈꯩ ꯀꯧꯔꯒ ꯑꯁꯤꯕꯨ ꯑꯃꯨꯛ ꯃꯔꯝ ꯆꯥꯗꯅ ꯆꯠꯈ꯭ꯔꯣ ꯇꯥꯟꯊꯣꯛꯀꯗ꯭ꯔꯥ?" ꯂꯥꯏ ꯐꯠꯇꯕ ꯂꯥꯏꯃꯨ ꯑꯗꯣ ꯑꯃꯝꯕ ꯑꯗꯨꯗ ꯃꯃꯤꯠ ꯑꯅꯤ ꯑꯗꯣ ꯂꯥꯎꯊꯣꯛꯈꯩ ꯃꯈꯣꯏ ꯑꯅꯤ ꯑꯗꯨꯗ ꯑꯣꯟꯁꯤꯟꯗꯨꯅ ꯀꯨꯞꯇꯅ ꯌꯦꯡꯗꯨꯅ ꯂꯩꯔꯤ꯫ ꯑꯣꯟꯊꯣꯛꯄ ꯍꯥꯏꯗꯨꯅꯤ, ꯂꯥꯏꯃꯨ ꯑꯗꯨꯅ ꯌꯨꯝ ꯑꯗꯨꯒꯤ ꯌꯥꯡꯂꯦꯟ ꯑꯗꯨꯗ ꯐꯝꯗꯨꯅ ꯂꯩ꯫ ꯂꯥꯏꯃꯨ ꯑꯗꯨꯕꯨ ꯊꯦꯝ ꯅꯧꯗꯨꯅ ꯀꯨꯝꯊꯔꯛꯂꯣ ꯍꯥꯏꯔꯛꯂꯤ꯫ ꯂꯥꯏ ꯐꯠꯇꯕ ꯑꯗꯣ ꯇꯥꯏꯕꯪ ꯃꯤ ꯑꯃꯒꯨꯝꯅ ꯁꯛꯂꯣꯟꯗ ꯑꯣꯜꯂꯛꯂꯤ꯫ ꯑꯃꯨꯕ ꯐꯤ ꯑꯃꯅ ꯃꯃꯥꯏ ꯑꯗꯨ ꯈꯨꯝꯖꯤꯜꯂꯤ꯫ ꯑꯃꯨꯕ ꯐꯩꯖꯣꯝ ꯑꯃ ꯁꯦꯠꯂꯤ꯫ ꯏꯃꯨꯡ ꯑꯗꯨꯗ ꯄꯨꯁꯤꯜꯂꯛꯂꯤ꯫ ꯀꯩꯁꯨ ꯈꯪꯖꯗ꯭ꯔꯕ ꯏꯟꯊꯤ ꯅꯨꯡꯉꯥꯏꯅ ꯍꯧꯒꯠ ꯀꯥꯡꯈꯠꯄ ꯉꯝꯗꯅ ꯂꯩꯔꯤꯕ ꯃꯪꯒꯤ ꯑꯗꯣ ꯏꯃꯨꯡ ꯑꯗꯨꯗ ꯐꯛ ꯃꯆꯥ ꯑꯃ ꯊꯥꯗꯨꯅ ꯐꯝꯃꯒ ꯂꯩ꯫ ꯑꯗꯨꯝꯅ ꯐꯝꯗꯨꯅ ꯂꯩꯔꯤꯉꯩꯗ ꯋꯥꯔꯨꯕꯤ, ꯑꯔꯨꯕꯤ ꯃꯈꯣꯏ ꯑꯅꯤꯒꯤ ꯃꯇꯨꯡꯗ ꯃꯈꯣꯡꯗꯤ ꯂꯩꯕꯥꯛ ꯇꯥꯗ ꯂꯥꯏ ꯐꯠꯇꯕ ꯑꯗꯣ ꯆꯪꯂꯛꯄ ꯎꯕꯗ ꯂꯋꯥꯏ ꯂꯨꯇꯣꯟ ꯁꯥꯠꯂꯤ꯫ ꯈꯜꯂꯤ, "ꯍꯟꯗꯛꯅ ꯀꯔꯤ ꯊꯣꯛꯑꯒꯕ?" ꯂꯥꯏ ꯐꯠꯇꯕ ꯑꯗꯨꯒꯤ ꯃꯐꯝꯗ ꯑꯔꯨꯕꯤꯅ ꯍꯥꯏꯔꯝꯃꯤ, "ꯐꯠꯇ꯭ꯔꯕ ꯊꯋꯥꯏ ꯑꯅꯤꯗꯨꯒꯤ ꯃꯐꯝꯗꯒꯤ ꯃꯈꯣꯏ ꯑꯍꯨꯝꯕꯨ ꯀꯜꯂꯨ, ꯊꯋꯥꯏ ꯑꯅꯤ ꯑꯗꯨꯅ ꯍꯦꯜꯍꯟꯒꯅꯨ" ꯍꯥꯏꯔꯝꯃꯤ꯫ ꯂꯥꯏꯃꯨ ꯑꯗꯨꯁꯨ ꯑꯔꯨꯕꯤꯅ ꯍꯥꯏꯔꯤꯕ ꯋꯥꯐꯝ ꯑꯗꯨꯗ ꯍꯣꯏ ꯍꯥꯏꯗꯨꯅ ꯌꯥꯔꯤ꯫ ꯑꯍꯤꯡꯒꯤ ꯃꯇꯝꯗꯅꯤ꯫ ꯑꯁꯣꯝꯗꯅ ꯁꯅꯔꯦꯝꯕꯤ ꯍꯣꯏꯒꯤ ꯏꯪꯈꯣꯜꯗ ꯍꯉꯣꯏ ꯃꯌꯥꯝ ꯑꯃꯁꯨ ꯈꯣꯡꯏ꯫ ꯍꯉꯣꯏ ꯃꯈꯣꯜ ꯈꯣꯡꯕ ꯑꯗꯨ ꯇꯥꯔꯒ ꯌꯥꯏꯄꯨꯕ ꯍꯉꯣꯏꯗꯣ ꯍꯉꯣꯏ ꯃꯌꯥꯝ ꯃꯔꯛ ꯑꯗꯨꯗ ꯌꯥꯎꯔꯝꯒꯗ꯭ꯔꯥ ꯈꯜꯂꯤ꯫ ꯐꯠꯇ꯭ꯔꯕꯤ ꯁꯅꯔꯦꯝꯕꯤꯒꯤ ꯊꯋꯥꯏ ꯑꯗꯣ ꯅꯤꯡꯊꯤꯅ ꯏꯃꯨꯡ ꯑꯗꯨꯗ ꯇꯨꯡꯈꯨꯟ ꯇꯥꯟꯗꯨꯅ ꯂꯩꯌꯨ ꯍꯥꯏꯕ ꯌꯥꯔꯛꯇ꯭ꯔꯦ꯫ ꯑꯁꯣꯝꯗꯅ ꯍꯉꯣꯏꯁꯤꯡ ꯑꯗꯨ ꯈꯣꯡꯏ, ꯅꯣꯡ ꯇꯝꯃꯤ꯫ ꯄꯨꯈ꯭ꯔꯤ ꯂꯩꯔꯥꯏ ꯃꯄꯥꯜ ꯑꯗꯨꯗ ꯅꯣꯡꯃꯗꯣꯜ ꯑꯇꯤꯌꯥ ꯃꯥꯕꯨ ꯌꯦꯡꯗꯨꯅ ꯒꯣ ꯒꯣ ꯈꯣꯡꯂꯤ꯫ ꯑꯗꯨꯉꯩ ꯃꯇꯝꯗ ꯂꯥꯏꯅꯤꯡꯊꯧ ꯁꯅꯥꯃꯍꯤꯅ ꯃꯤꯇꯝ ꯑꯃ ꯁꯦꯝꯕ ꯂꯣꯏꯗꯨꯅ ꯑꯃꯨꯔꯛ ꯌꯥꯡꯒꯣꯏꯔꯛꯇꯨꯅ ꯁꯥꯕ ꯂꯣꯏꯔꯕ ꯃꯤꯇꯝ ꯑꯗꯣ ꯑꯇꯤꯌꯥ ꯁꯤꯗꯕꯗ ꯀꯠꯈꯤ꯫ ꯃꯇꯝ ꯑꯗꯨꯗ ꯁꯂꯥꯏꯔꯦꯟ ꯁꯤꯗꯕꯅ ꯑꯇꯤꯌꯥ ꯒꯨꯔꯨ ꯁꯤꯗꯕꯅ ꯃꯄꯥꯔꯤ ꯁꯅꯥꯃꯍꯤꯕꯨ ꯌꯦꯡꯗꯨꯅ ꯑꯁꯨꯝꯅ ꯍꯥꯏꯔꯛꯏ, "ꯍꯦ ꯄꯥꯔꯤ, ꯃꯁꯤꯅꯁꯨ ꯃꯗꯣꯝꯒꯤ ꯂꯩꯀꯨꯠ ꯂꯩꯔꯥꯏꯗ ꯊꯧꯁꯤꯈꯣ꯫ ꯃꯍꯥꯛꯀꯤ ꯀꯣꯂꯣꯏ ꯃꯃꯤꯡꯗꯤ ꯃꯣꯔꯤꯌꯥ ꯐꯝꯕꯥꯜꯆꯥ, ꯍꯉꯣꯏ ꯀꯣꯟꯗꯦ ꯅꯨꯔꯥꯕꯤ ꯀꯧꯉꯝꯁꯤ꯫ ꯂꯣꯏꯗꯝ ꯏꯉꯥꯗ ꯀꯨꯝꯗꯝꯕ, ꯏꯉꯦꯟꯗ ꯀꯨꯝꯈꯥꯏꯕ, ꯐꯥꯏꯔꯦꯜꯗ ꯀꯨꯝꯍꯧꯅꯁꯤ꯫ ꯃꯍꯥꯛꯇꯤ ꯂꯥꯏꯖꯃꯥꯕꯨ ꯃꯌꯥ ꯀꯥꯅ ꯂꯩꯀꯨꯠ ꯂꯩꯔꯥꯏ ꯑꯗꯨꯗ ꯊꯥꯗꯣꯛꯄꯤꯔꯣ꯫" ꯋꯥꯐꯝ ꯑꯁꯤ ꯂꯩꯕꯅ ꯃꯄꯥꯟ ꯄꯟꯊꯧ ꯌꯥꯊꯪ ꯇꯨꯡ ꯏꯟꯅ ꯂꯥꯏꯅꯤꯡꯊꯧ ꯁꯅꯥꯃꯍꯤꯅ ꯍꯉꯣꯏ ꯑꯗꯣ ꯂꯩꯀꯨꯠ ꯂꯩꯔꯥꯏꯗ ꯆꯧꯗꯥ ꯅꯧꯗꯥꯅꯕ ꯊꯥꯗꯣꯛꯈꯤꯕꯅꯤ꯫ ꯂꯤꯔꯕ ꯃꯇꯝ ꯀꯌꯥꯒꯤ ꯃꯃꯥꯡꯗ ꯁꯅꯔꯦꯝꯕꯤ ꯍꯣꯏꯒꯤ ꯏꯪꯈꯣꯜ ꯖꯒꯣꯏꯅꯨꯡ ꯑꯁꯤꯗ ꯂꯩꯔꯛꯂꯤꯕ ꯌꯥꯏꯄꯨꯕ ꯍꯉꯣꯏ ꯑꯁꯤ ꯌꯥꯝꯅ ꯇꯥꯡꯅ ꯃꯁꯨꯡ ꯃꯃꯥꯟꯅꯕ ꯍꯉꯣꯏꯁꯤꯡꯒꯤ ꯃꯔꯛꯇ ꯌꯥꯝꯅ ꯇꯥꯡꯅ ꯁꯥꯊꯣꯛꯏ꯫ ꯃꯈꯣꯏꯒ ꯌꯥꯝꯅ ꯇꯥꯡꯅ ꯈꯨꯟꯗꯤꯟꯅꯩ꯫ ꯍꯉꯣꯏ ꯑꯁꯤꯅ ꯃꯌꯥ ꯑꯗꯨꯗ ꯌꯥꯏ ꯎꯝꯃꯤ꯫ ꯏꯪꯈꯣꯜ ꯑꯁꯤꯗ ꯂꯩꯗꯨꯅ ꯃꯍꯥꯛꯅ ꯄꯥꯝꯖꯕ ꯃꯤꯁꯛ ꯑꯃꯗ ꯏꯃꯨꯡ ꯑꯁꯤꯒꯤ ꯁꯣꯏꯗꯅ ꯌꯥꯏ ꯑꯁꯤ ꯃꯇꯥꯡ ꯆꯥꯕ ꯃꯇꯝꯗ ꯁꯤꯟꯅꯒꯦ ꯈꯟꯗꯨꯅ ꯂꯩꯔꯛꯈꯤꯕꯅꯤ꯫ ꯍꯉꯣꯏ ꯑꯁꯤ ꯂꯥꯏꯒꯤ ꯃꯇꯤꯛ ꯆꯦꯟꯕ, ꯅꯨꯡꯉꯥꯏ ꯌꯥꯏꯕꯤ ꯃꯔꯥꯡ ꯀꯥꯏꯅ ꯄꯥꯜꯍꯟꯕ ꯉꯝꯕ ꯍꯉꯣꯏ ꯑꯃꯅꯤ꯫ ꯍꯉꯣꯏ ꯂꯛꯇꯒꯤ ꯑꯊꯣꯏꯕ ꯍꯉꯣꯏ ꯑꯃꯅꯤ꯫ ꯃꯃꯥꯡꯉꯩ ꯃꯇꯝꯗꯒꯤ ꯍꯧꯅ ꯍꯉꯣꯏ ꯑꯁꯤꯅ ꯁꯅꯔꯦꯝꯕꯤꯒꯤ ꯃꯆꯤꯜ ꯃꯧꯄ꯭ꯋꯥ ꯑꯅꯤꯒꯤ ꯃꯔꯛꯇ ꯑꯃꯗ ꯍꯦꯛꯇ ꯁꯣꯏꯗꯅ ꯌꯥꯏ ꯑꯁꯤ ꯁꯤꯟꯅꯒꯦ ꯈꯟꯗꯨꯅ ꯌꯥꯝꯅ ꯇꯥꯡꯅ ꯃꯊꯤ ꯐꯣꯡꯏ꯫ ꯑꯗꯨꯕꯨ ꯋꯥꯡꯂꯤꯟ ꯃꯇꯝ ꯆꯥꯗꯕꯅ ꯍꯉꯣꯏ ꯌꯥꯏ ꯄꯨꯕ ꯑꯁꯤ ꯑꯃꯨꯛ ꯑꯃꯨꯛ ꯁꯥꯊꯨꯞꯄꯤ꯫ ꯍꯉꯣꯏ ꯑꯁꯤꯒꯤ ꯌꯥꯏꯅ ꯏꯃꯨꯡ ꯑꯁꯤꯗ ꯆꯦꯛꯁꯤꯟꯅ ꯃꯐꯝ ꯆꯥꯅ ꯊꯝꯈꯤꯕ ꯃꯇꯝ ꯑꯗꯨꯗ ꯏꯃꯨꯡ ꯑꯁꯤ ꯁꯣꯏꯗꯅ ꯅꯣꯡꯃ ꯅꯠꯇ꯭ꯔꯒ ꯅꯣꯡꯃꯗꯤ ꯅꯨꯡꯉꯥꯏ ꯌꯥꯏꯕꯤ ꯃꯔꯥꯡ ꯀꯥꯏꯅ ꯄꯥꯟꯕ ꯉꯝꯒꯅꯤ꯫ ꯍꯉꯣꯏꯁꯤꯡ ꯑꯗꯨꯅ ꯂꯦꯞꯇꯅ ꯈꯣꯡꯕꯅ ꯐꯠꯇ꯭ꯔꯕꯤ ꯁꯅꯔꯦꯝꯕꯤꯒꯤ ꯊꯋꯥꯏ ꯑꯗꯣ ꯅꯥꯀꯣꯡ ꯁꯤꯡꯖꯥ ꯌꯩꯔꯤ꯫ ꯈꯣꯝꯂꯤꯟꯅ ꯇꯥꯕ ꯌꯥꯔꯛꯇ꯭ꯔꯤ꯫ ꯌꯦꯡꯗꯗꯤ ꯌꯦꯡꯂꯨꯔꯒꯦ ꯈꯟꯗꯨꯅ ꯐꯠꯇ꯭ꯔꯕꯤ ꯁꯅꯔꯦꯝꯕꯤꯒꯤ ꯊꯋꯥꯏ ꯑꯗꯣ ꯃꯄꯥꯜꯗ ꯊꯣꯔꯛꯂꯤ꯫ ꯍꯦꯛ ꯊꯣꯛꯂꯛꯄꯒ ꯃꯃꯥꯡ ꯄꯨꯈ꯭ꯔꯤ ꯑꯗꯨꯒꯤ ꯃꯄꯥꯜꯗ ꯂꯩꯕ ꯂꯩꯄꯨꯡ ꯂꯩꯔꯤꯕ ꯃꯐꯝ ꯑꯗꯨ ꯇꯝꯅ ꯂꯥꯛꯂꯤ꯫ ꯃꯍꯥꯛꯀꯤ ꯃꯃꯤꯠ ꯑꯗꯨꯗ ꯍꯉꯣꯏ ꯃꯌꯥꯝ ꯑꯗꯨ ꯎꯕꯗ ꯏꯔꯪ ꯂꯪꯕ ꯌꯥꯏ ꯑꯗꯨꯗꯤ ꯎꯔꯝꯗꯦ꯫ ꯍꯪꯉꯣꯏꯁꯤꯡ ꯑꯗꯨ ꯎꯕꯗ ꯌꯥꯝꯅ ꯁꯥꯎꯅꯤꯡꯂꯝꯃꯤ꯫ ꯇꯁꯦꯡꯅꯃꯛꯀꯤꯗꯤ ꯍꯪꯉꯣꯏ ꯃꯌꯥꯝ ꯑꯗꯨꯒꯤ ꯃꯔꯛꯇ ꯌꯥꯏ ꯄꯨꯕ ꯍꯪꯉꯣꯏ ꯑꯗꯨꯗꯤ ꯌꯥꯎꯔꯤꯕꯅꯤ꯫ "ꯅꯣꯏꯗ ꯍꯥꯠꯂꯒ ꯂꯣꯏꯔꯦꯗ꯫ ꯈꯣꯝꯂꯦꯟ ꯇꯨꯡꯒꯨꯟ ꯇꯥꯜꯂꯨꯁꯨ ꯌꯥꯗꯕ ꯅꯣꯏ ꯃꯌꯥꯝ ꯆꯪꯗꯨꯅ ꯂꯥꯡꯕꯒ ꯈꯣꯡꯕꯒ꯫" ꯑꯁꯤ ꯍꯥꯏꯔꯒ ꯁꯅꯔꯦꯝꯕꯤꯒꯤ ꯐꯠꯇ꯭ꯔꯕ ꯊꯋꯥꯏ ꯑꯗꯣ ꯄꯨꯈ꯭ꯔꯤ ꯑꯗꯨꯒꯤ ꯃꯅꯨꯡꯗ ꯂꯩꯕ ꯍꯪꯉꯣꯏꯁꯤꯡ ꯑꯗꯣ ꯇꯥꯟꯅꯗꯨꯅ ꯅꯩꯊꯠꯀꯦ ꯈꯜꯂꯛꯏ꯫ ꯑꯗꯨꯕꯨ ꯁꯅꯔꯦꯝꯕꯤ ꯍꯣꯏꯒꯤ ꯏꯪꯈꯣꯜ ꯆꯥꯒꯣꯏꯅꯨꯡ ꯑꯗꯨꯗ ꯂꯩꯔꯤꯕ ꯄꯨꯈ꯭ꯔꯤ ꯑꯁꯤ ꯏꯆꯝ ꯆꯝꯕ ꯄꯨꯈ꯭ꯔꯤ ꯑꯃꯗꯤ ꯅꯠꯇꯦ꯫ ꯈꯦꯜꯂꯩ ꯆꯨꯝꯊꯥꯡ ꯏꯕꯨꯙꯧ ꯄꯥꯈꯪꯕꯒꯤ ꯈꯨꯟꯊꯣꯛꯐꯝꯅꯤ꯫ ꯃꯐꯝ ꯑꯁꯤꯗ ꯆꯨꯝꯊꯥꯡ ꯃꯈꯣꯡ ꯇꯥꯏ꯫ ꯑꯗꯨꯅ ꯃꯍꯥꯛꯇꯤ ꯑꯁꯤꯕ ꯊꯋꯥꯏ ꯑꯣꯏꯕꯒ ꯈꯪꯗꯕꯅꯤꯅ ꯄꯨꯈ꯭ꯔꯤ ꯃꯅꯨꯡ ꯑꯗꯨꯗ ꯆꯣꯡꯊꯈ꯭ꯔꯦ꯫ ꯍꯦꯛ ꯆꯣꯡꯊꯕꯒ ꯇꯨꯔꯦꯜ ꯂꯥꯏꯖꯒꯨꯝꯅ ꯄꯨꯈ꯭ꯔꯤ ꯑꯗꯨꯒꯤ ꯏꯁꯤꯡ ꯑꯗꯨꯗ ꯏꯊꯛ ꯏꯄꯣꯝ ꯅꯥꯏꯔꯛꯂꯤ꯫ ꯑꯗꯨꯝꯅ ꯏꯊꯛ ꯏꯄꯣꯝ ꯑꯗꯣ ꯅꯥꯏꯔꯛꯄ ꯑꯗꯨꯅ ꯏꯔꯩ ꯑꯗꯨꯅ ꯐꯠꯇ꯭ꯔꯕ ꯊꯋꯥꯏ ꯑꯗꯣ ꯌꯦꯠꯁꯤꯟꯕ ꯍꯧꯔꯛꯂꯤ꯫ ꯂꯥꯏꯖ ꯏꯁꯤꯡ ꯑꯗꯨ ꯄꯨꯗ꯭ꯔꯨꯛ ꯄꯨꯗ꯭ꯔꯨꯛ ꯁꯧꯕ ꯏꯐꯨꯠ ꯐꯥꯎꯔꯛꯂꯤ꯫ ꯊꯋꯥꯏ ꯑꯗꯣ ꯏꯔꯩ ꯑꯗꯨꯅ ꯑꯁꯨꯝ ꯑꯁꯨꯝ ꯄꯨꯈ꯭ꯔꯤ ꯃꯅꯨꯡ ꯑꯗꯨꯗ ꯄꯨꯊꯔꯛꯂꯤ꯫ ꯊꯋꯥꯏ ꯑꯗꯨ ꯂꯩꯈꯨꯟ ꯑꯗꯨꯗ ꯑꯁꯨꯝ ꯑꯁꯨꯝ ꯇꯞꯅ ꯇꯞꯅ ꯆꯤꯡꯁꯤꯟꯈ꯭ꯔꯦ꯫ ꯍꯦꯛ ꯆꯤꯡꯁꯤꯟꯕꯒ ꯃꯁꯥ ꯑꯗꯣ ꯏꯪꯕꯅ ꯊꯛ ꯊꯛ ꯅꯤꯛꯏ꯫ ꯄꯨꯈ꯭ꯔꯤ ꯑꯗꯨꯒꯤ ꯂꯥꯏꯖ ꯏꯃꯥꯏ ꯑꯗꯨꯗ ꯀꯕꯣꯀꯪ ꯃꯌꯥꯝ ꯑꯃꯅ ꯇꯞꯅ ꯇꯞꯅ ꯏꯕꯨꯙꯧ ꯄꯥꯈꯪꯕꯒꯤ ꯃꯌꯦꯛ ꯁꯥꯅ ꯁꯤꯟꯕ ꯊꯨꯡꯅ ꯆꯠꯄ ꯍꯧꯔꯛꯂꯤ꯫ ꯐꯠꯇ꯭ꯔꯕꯤ ꯁꯅꯔꯦꯝꯕꯤꯒꯤ ꯊꯋꯥꯏ ꯑꯗꯣ ꯂꯩꯈꯨꯟ ꯑꯗꯨꯗ ꯑꯁꯨꯝ ꯑꯁꯨꯝ ꯇꯞꯅ ꯇꯞꯅ ꯆꯤꯡꯁꯤꯟꯈꯤꯕꯅ ꯆꯤꯡꯌꯥ ꯑꯃꯒꯤ ꯄꯨꯈ꯭ꯔꯤ ꯑꯃꯗ ꯐꯥꯎꯒꯠꯂꯛꯂꯤ꯫ ꯑꯊꯦꯡꯕ ꯑꯍꯤꯡꯒꯤ ꯃꯇꯝ ꯑꯗꯨꯗ ꯊꯥꯡꯖꯤꯡ ꯆꯤꯡꯒꯤꯅ ꯍꯧꯔꯩ ꯃꯈꯥ ꯄꯥꯡꯕ ꯃꯥꯏꯀꯩꯗ ꯂꯩꯕ ꯂꯥꯏꯒꯤ ꯄꯨꯈ꯭ꯔꯤ ꯃꯆꯥ ꯑꯃꯒꯤ ꯃꯅꯨꯡꯗꯒꯤ ꯐꯠꯇ꯭ꯔꯕꯤ ꯁꯅꯔꯦꯝꯕꯤꯒꯤ ꯊꯋꯥꯏ ꯑꯗꯣ ꯐꯥꯎꯒꯠꯂꯛꯂꯤ꯫ ꯍꯦꯛ ꯐꯥꯎꯒꯠꯂꯛꯄꯒ ꯊꯋꯥꯏ ꯑꯗꯣ ꯆꯃꯝꯅꯩ꯫ "ꯀꯔꯤ ꯃꯇꯧꯅꯣ ꯃꯁꯤꯒꯤ ꯃꯇꯧꯁꯤꯕꯣ? ꯑꯩꯗꯤ ꯑꯃꯨꯛꯇꯕꯨ ꯊꯦꯡꯅꯖꯗ꯭ꯔꯤꯅꯦ꯫ ꯍꯪꯉꯣꯏ ꯊꯤꯅ ꯂꯥꯛꯂꯒ ꯀꯗꯥꯏꯗꯅꯣ ꯑꯩꯅ ꯂꯩꯔꯤꯕꯁꯤꯕꯣ? ꯑꯩ ꯆꯃꯝꯅꯔꯦ꯫ ꯆꯃꯝꯅꯕꯅ ꯏꯁꯥꯁꯤ ꯂꯥꯡꯇꯛꯅꯔꯦ꯫ ꯂꯣꯏꯕꯤ ꯆꯤꯡ ꯑꯁꯤꯅ ꯀꯔꯤ ꯆꯤꯡꯕꯨ ꯑꯣꯏꯔꯤꯕ? ꯆꯤꯡ ꯑꯁꯤꯒꯤ ꯄꯨꯈ꯭ꯔꯤ ꯑꯁꯤꯗꯅ ꯃꯇꯧ ꯀꯔꯝꯅ ꯑꯩꯅ ꯋꯥꯏꯊꯨꯡꯂꯨꯔꯤꯕꯅꯣ? ꯀꯅꯥꯒꯤ ꯃꯤꯇ꯭ꯔꯪ ꯂꯥꯡꯗꯅꯣ ꯑꯩꯅ ꯊꯨꯔꯤꯕꯁꯤꯕꯣ? ꯆꯤꯡꯉꯨ ꯀꯅꯥꯅꯣ, ꯈꯣꯌꯨꯝ ꯀꯅꯥꯅꯣ ꯑꯩꯕꯨ ꯃꯐꯝ ꯑꯁꯤꯗ ꯃꯣꯏꯊꯦꯝ ꯇꯧꯗꯨꯅ ꯄꯨꯔꯛꯂꯤꯕ꯫ ꯅꯈꯣꯏꯅ ꯑꯩꯒꯤ ꯏꯐꯝ ꯑꯁꯤꯗ ꯄꯥꯝꯂꯤꯕꯁꯤ ꯀꯔꯤꯅꯣ? ꯅꯇꯤꯛ ꯂꯩꯔꯕꯗꯤ ꯊꯣꯛꯂꯛꯎ꯫ ꯑꯩꯕꯨ ꯅꯝꯊꯥꯛ ꯇꯧꯗꯨꯅ ꯄꯨꯔꯛꯂꯤꯕ ꯑꯁꯤ ꯅꯈꯣꯏꯅ ꯇꯧꯅꯤꯡꯕ ꯑꯗꯣ ꯇꯧꯕ ꯌꯥꯔꯣꯏ꯫ ꯐꯠꯇ꯭ꯔꯕꯤ ꯁꯅꯔꯦꯝꯕꯤꯒꯤ ꯊꯋꯥꯏ ꯑꯗꯨꯅ ꯆꯤꯡꯒꯣꯜ ꯑꯗꯨꯗ ꯀꯣꯏꯔꯥꯎ ꯂꯥꯎꯏ꯫ ꯑꯗꯨꯕꯨ ꯀꯅꯥꯃꯠꯇꯅ ꯍꯣꯏ ꯃꯥꯏ ꯍꯥꯏꯗꯨꯅ ꯄꯥꯎꯈꯨꯝ ꯄꯤꯔꯛꯇꯦ꯫ ꯑꯊꯦꯡꯕ ꯑꯍꯤꯡꯒ ꯑꯣꯏꯔꯤ꯫ ꯎꯟ ꯄꯨꯕ ꯅꯨꯡꯁꯤꯠ ꯀꯌꯥ ꯑꯃꯅ ꯆꯤꯡꯉꯣꯟ ꯑꯗꯨꯒꯤ ꯃꯅꯨꯡ ꯑꯗꯨꯗ ꯃꯅꯤꯡ ꯇꯝꯅ ꯁꯤꯠꯂꯤ꯫ ꯅꯨꯃꯤꯗꯥꯡꯗ ꯆꯥꯛꯇꯥꯕ ꯇꯤꯜ ꯀꯥꯡꯁꯤꯡꯒꯤ ꯃꯈꯣꯜ, ꯀꯧꯖꯦꯡ ꯍꯥꯔꯧꯁꯤꯡꯒꯤ ꯃꯈꯣꯜ, ꯍꯔꯤ ꯅꯣꯡꯅꯥꯡꯁꯤꯡꯒꯤ ꯃꯈꯣꯜꯅ ꯆꯤꯡꯌꯥ ꯑꯗꯨꯒꯤ ꯑꯆꯤꯛꯄ ꯑꯗꯣ ꯊꯨꯒꯥꯏꯔꯝꯃꯤ꯫ ꯑꯁꯤꯕ ꯊꯋꯥꯏ ꯑꯗꯨꯅꯗꯤ ꯈꯪꯖꯔꯝꯗꯦ, ꯃꯍꯥꯛꯅ ꯂꯩꯔꯤꯕ ꯑꯗꯣ ꯊꯥꯡꯖꯤꯡ ꯆꯤꯡꯅꯤ ꯍꯥꯏꯕ ꯑꯁꯤ꯫ ꯑꯀꯣꯏꯕ ꯑꯗꯨꯗ ꯀꯅꯥꯃꯠꯇ ꯂꯩꯕꯗꯤ ꯎꯗꯦ꯫ ꯆꯤꯡꯅꯨꯡ ꯑꯗꯨꯒꯤ ꯃꯅꯨꯡ ꯑꯗꯨꯗ ꯆꯥꯎꯔꯕ ꯎꯖꯥꯎ ꯎꯔꯤꯜ ꯀꯌꯥ ꯑꯃꯁꯨ ꯍꯧꯔꯤ꯫ ꯎꯔꯤ ꯋꯥꯔꯤꯇꯅ ꯄꯨꯡꯀꯨꯞ ꯀꯨꯞꯄꯤ꯫ ꯌꯦꯡꯉꯨ ꯌꯦꯡꯉꯨꯕ ꯈꯨꯗꯤꯡꯗ ꯅꯣꯡꯃꯗꯣꯜ ꯑꯇꯤꯌꯥ ꯃꯥꯕꯨ ꯇꯦꯝꯁꯤꯡꯅ ꯆꯥꯎꯔꯕ ꯎꯄꯥꯜ ꯀꯌꯥ ꯑꯃꯅ ꯍꯧꯔꯤ꯫ ꯎꯃꯪ ꯑꯗꯨꯒꯤ ꯃꯅꯨꯡꯗ ꯎ ꯑꯃꯗꯒꯤ ꯎ ꯑꯃꯗ ꯀꯔꯤꯒꯨꯝꯕ ꯁꯛꯈꯪꯗꯕ ꯈꯔ ꯆꯣꯡ ꯆꯣꯡꯗꯨꯅ ꯆꯠꯄ ꯑꯗꯣ ꯃꯍꯥꯛꯅ ꯎꯔꯛꯂꯤ꯫ ꯑꯃꯝꯕ ꯑꯗꯨꯗ ꯁꯣꯔꯣ ꯁꯣꯔꯣ ꯂꯥꯎꯕ, ꯎꯔꯤ ꯑꯃꯗꯒꯤ ꯎꯔꯤ ꯑꯃꯗ ꯄꯥꯏ ꯄꯥꯏꯗꯨꯅ ꯆꯣꯡꯕꯒꯤ ꯃꯈꯣꯜ ꯑꯃ ꯇꯥꯕ ꯍꯧꯔꯛꯂꯤ꯫ ꯏꯈꯪ ꯈꯪꯍꯧꯗꯅ ꯃꯨꯁꯨꯛ ꯃꯨꯕ, ꯃꯃꯤꯠꯅ ꯏꯔꯪ ꯂꯪꯕ ꯃꯌꯥꯝ ꯑꯃ ꯎꯁꯤꯡ ꯑꯗꯨꯒꯤ ꯑꯀꯣꯏꯕꯗꯒꯤ ꯃꯊꯛꯇꯒꯤ ꯐꯠꯇ꯭ꯔꯕꯤ ꯊꯋꯥꯏ ꯑꯗꯨ ꯇꯝꯅ ꯃꯨꯟꯅ ꯌꯦꯡꯉꯛꯏ꯫ ꯐꯠꯇ꯭ꯔꯕꯤ ꯁꯅꯔꯦꯝꯕꯤꯒꯤ ꯊꯋꯥꯏ ꯑꯗꯣ, "ꯀꯅꯥꯅꯣ? ꯅꯈꯣꯏꯅ ꯀꯅꯥꯅꯣ? ꯑꯩꯉꯣꯟꯗ ꯆꯥꯗꯕꯈꯣꯏ ꯃꯨꯟꯅ ꯌꯦꯡꯂꯤꯕ ꯑꯗꯨꯕꯨ? ꯑꯁꯤꯃꯗꯤ ꯈꯪꯖꯍꯧ, ꯑꯩꯁꯤ ꯏꯆꯝ ꯆꯝꯕ ꯊꯋꯥꯏ ꯅꯠꯇꯦ꯫" ꯑꯗꯨꯝꯅ ꯂꯥꯎꯔꯤꯉꯩꯗ ꯅꯨꯡꯁꯤꯠꯀꯤ ꯀꯜꯂꯕ ꯁꯥꯎꯝ ꯑꯃꯒ ꯂꯣꯏꯅꯗꯨꯅ ꯆꯥꯎꯔꯕ ꯎ ꯑꯃꯒꯤ ꯃꯁꯥ ꯑꯆꯧꯕ ꯑꯃ ꯎꯔꯤ ꯑꯅꯤꯅ ꯅꯥꯀꯟ ꯅꯥꯀꯟꯗ ꯀꯤꯁꯤꯟꯗꯨꯅ ꯊꯋꯥꯏ ꯑꯗꯨꯒꯤ ꯃꯄꯥ ꯆꯞ ꯆꯥꯅ ꯊꯣꯝꯃꯛꯏ꯫ ꯑꯗꯨꯝꯅ ꯂꯥꯎꯔꯤꯉꯩꯗ ꯅꯨꯡꯁꯤꯠꯀꯤ ꯀꯜꯂꯕ ꯁꯥꯎꯝ ꯑꯃꯒ ꯂꯣꯏꯅꯗꯨꯅ ꯆꯥꯎꯔꯕ ꯎ ꯑꯃꯒꯤ ꯃꯁꯥ ꯑꯆꯧꯕ ꯑꯃ ꯎꯔꯤ ꯑꯅꯤꯅ ꯅꯥꯀꯟ ꯅꯥꯀꯟ ꯑꯗꯨꯗ ꯀꯤꯁꯤꯟꯗꯨꯅ ꯊꯋꯥꯏ ꯑꯗꯨꯒꯤ ꯃꯄꯥ ꯆꯞ ꯆꯥꯅ ꯊꯣꯝꯃꯛꯏ꯫ ꯃꯥꯏꯀꯩ ꯀꯗꯣꯝꯗꯒꯤ ꯂꯥꯛꯂꯤꯕꯅꯣ ꯍꯥꯏꯕ ꯃꯍꯥꯛꯁꯨ ꯈꯪꯗꯦ꯫ ꯑꯗꯨꯝꯅ ꯇꯧꯔꯛꯄ ꯑꯗꯨꯗ ꯐꯠꯇ꯭ꯔꯕꯤ ꯁꯅꯔꯦꯝꯕꯤꯒꯤ ꯊꯋꯥꯏ ꯑꯗꯨꯒꯤ ꯃꯀꯣꯛ ꯃꯄꯥ ꯑꯗꯣ ꯆꯞ ꯆꯥꯅ ꯊꯣꯝꯃꯛꯏ꯫ ꯑꯗꯨꯕꯨ ꯊꯋꯥꯏ ꯑꯃ ꯑꯣꯏꯕꯅ ꯊꯣꯝꯃꯛꯂꯤꯕ ꯑꯗꯣ ꯄꯥꯟꯕ ꯉꯝꯗ꯭ꯔꯦ, ꯐꯥꯎꯗꯣꯛꯂꯒ ꯆꯠꯈ꯭ꯔꯦ꯫ ꯐꯠꯇ꯭ꯔꯕꯤ ꯁꯅꯥꯔꯦꯝꯕꯤꯒꯤ ꯊꯋꯥꯏ ꯑꯗꯣ ꯅꯣꯛꯁꯨ ꯅꯣꯛꯏ, ꯌꯥꯝꯅꯁꯨ ꯁꯥꯎꯅꯤꯡꯏ꯫ "ꯀꯅꯥꯅꯣ ꯑꯩꯕꯨ ꯇꯦꯝꯆꯤꯡꯅꯔꯤꯕ? ꯊꯋꯥꯏ ꯑꯩꯒꯤ ꯊꯋꯥꯏ ꯂꯧꯒꯦ ꯍꯣꯠꯅꯔꯤꯕ? ꯑꯩꯗꯤ ꯑꯍꯤꯡꯕ ꯅꯠꯇꯦ, ꯑꯁꯤꯕꯅꯤ꯫ ꯀꯅꯥꯕꯨꯁꯨ ꯑꯩꯅ ꯀꯤꯗꯦ꯫ ꯀꯩꯗꯧꯕꯒꯤ ꯀꯤꯔꯨꯒꯅꯤ?" ꯑꯁꯨꯝꯅ ꯃꯆꯤꯜ ꯑꯗꯨꯗ ꯐꯠꯇ꯭ꯔꯕꯤ ꯁꯅꯥꯔꯦꯝꯕꯤꯒꯤ ꯊꯋꯥꯏ ꯑꯗꯨꯅ ꯁꯣꯜꯂꯤꯉꯩꯗ, ꯌꯥꯝꯈ꯭ꯔꯕ ꯌꯣꯡ ꯃꯌꯥꯝ ꯑꯃ ꯃꯊꯪ ꯃꯊꯪ ꯃꯈꯣꯏꯒꯤ ꯑꯣꯏꯕ ꯂꯣꯟꯗ ꯐꯠꯇ꯭ꯔꯕꯤ ꯊꯋꯥꯏ ꯑꯗꯨ ꯌꯦꯡꯗꯨꯅ ꯂꯥꯎꯔꯛꯏ꯫ ꯃꯌꯥꯝ ꯑꯗꯨ ꯍꯧꯅꯗꯨꯅ ꯑꯃꯠꯇ ꯑꯣꯏꯕ ꯈꯣꯟꯖꯦꯜ ꯑꯗꯨꯗ ꯃꯈꯣꯏꯒꯤ ꯍꯧꯅꯕꯤ ꯂꯥꯎ ꯂꯥꯎꯗꯨꯅ ꯎꯁꯥ ꯑꯃꯗꯒꯤ ꯎꯁꯥ ꯑꯃꯗ ꯆꯣꯡ ꯐꯟꯕ ꯌꯥꯎ ꯌꯥꯝꯈ꯭ꯔꯕ ꯌꯣꯡ ꯃꯌꯥꯝ ꯑꯃ ꯏꯀꯣꯏ ꯀꯣꯏꯅ꯫ ꯌꯣꯡꯁꯤꯡ ꯑꯗꯨ ꯎꯕꯗ ꯐꯠꯇ꯭ꯔꯕꯤ ꯁꯅꯥꯔꯦꯝꯕꯤꯒꯤ ꯊꯋꯥꯏ ꯑꯗꯣ ꯅꯨꯡꯗ ꯄ꯭ꯔꯣꯛ ꯄ꯭ꯔꯣꯛ ꯆꯥꯛꯂꯤ꯫ ꯑꯗꯨꯒ ꯑꯁꯨꯝꯅ ꯍꯥꯏꯔꯛꯏ, "ꯑꯣ, ꯆꯣꯡꯈꯨ ꯌꯣꯡ ꯅꯣꯏ ꯑꯣꯏꯔꯤ, ꯑꯩꯕꯨ ꯀꯤꯍꯟ ꯈꯪꯍꯟꯅꯕ ꯍꯣꯠꯅꯔꯤꯕ ꯑꯗꯣ꯫ ꯄꯥꯃꯦꯜ ꯎꯍꯩꯁꯥ, ꯀꯛꯏ ꯆꯤꯡꯖꯨꯝ ꯊꯛꯇꯨꯅ, ꯍꯩꯕꯣꯡ ꯀꯥꯡꯒ꯭ꯔꯨ ꯆꯥꯅ, ꯂꯣꯏꯗꯝ ꯀꯨꯝ ꯂꯦꯟꯗꯨꯅ, ꯂꯣꯏꯕꯤ ꯆꯤꯡꯗ ꯂꯩꯔꯤꯕ ꯅꯈꯣꯏꯅꯕꯨ ꯁꯅꯥꯔꯦꯝꯕꯤ ꯑꯩꯕꯨ ꯃꯤꯄꯥꯏ ꯊꯕꯥꯏꯕ ꯐꯥꯎꯍꯜꯂꯤꯕ ꯑꯣꯏꯔꯦ꯫" ꯑꯃꯨꯛꯀꯁꯨ ꯅꯣꯛꯈꯤ꯫ ꯐꯠꯇ꯭ꯔꯕꯤ ꯁꯅꯥꯔꯦꯝꯕꯤꯒꯤ ꯊꯋꯥꯏ ꯑꯗꯣ ꯁꯥꯎꯅꯤꯡꯕꯒ ꯀꯔꯤꯒ ꯃꯁꯥ ꯑꯗꯨ ꯄꯦꯟꯖꯗ꯭ꯔꯗꯨꯅ ꯌꯣꯡ ꯃꯌꯥꯝ ꯑꯗꯨꯗ ꯆꯥꯟꯅꯅ ꯑꯣꯟꯁꯤꯟꯗꯨꯅ ꯅꯣꯛꯏ꯫ ꯑꯣꯟꯊꯣꯛꯄ ꯍꯥꯏꯗꯨꯅꯤ, ꯑꯉꯥꯎꯕꯤ ꯑꯃꯒꯨꯝꯅ ꯄꯥꯡꯀꯛ ꯑꯣꯏꯈ꯭ꯔꯦ꯫ ꯌꯣꯡ ꯃꯌꯥꯝ ꯑꯗꯨꯅ ꯑꯣꯟꯁꯤꯟꯗꯨꯅ ꯃꯉꯣꯟ ꯑꯗꯨꯗ ꯅꯣꯛꯄ ꯀꯔꯦꯝꯅꯕ ꯃꯌꯥ ꯍꯤꯒꯠꯄ ꯑꯗꯨ ꯇꯧꯔꯛꯏ꯫ ꯌꯣꯡ ꯃꯌꯥꯝ ꯑꯗꯨ ꯂꯥꯡꯂꯝꯂꯒ ꯇꯨꯃꯤꯟ ꯇꯨꯃꯤꯟꯅ ꯂꯩꯅꯈ꯭ꯔꯦ꯫ ꯇꯨꯃꯤꯟꯅ ꯉꯥꯏꯍꯥꯛ ꯂꯩꯔꯝꯂꯒ ꯎꯃꯪꯂꯦꯟ ꯑꯗꯨꯒꯤ ꯃꯅꯨꯡ ꯑꯗꯨꯗ ꯂꯝꯍꯨꯏ ꯃꯌꯥꯝ ꯑꯃ ꯀꯞꯄ ꯈꯣꯡꯕ ꯍꯧꯔꯛꯂꯤ꯫ ꯇꯦꯡꯊꯥ ꯅꯥꯑꯣꯏꯕꯒꯤ ꯈꯣꯟꯖꯦꯜꯇꯅ ꯄꯨꯡꯁꯤꯟ ꯁꯤꯟꯈ꯭ꯔꯦ꯫ ꯁꯅꯥꯔꯦꯝꯕꯤꯒꯤ ꯐꯠꯇ꯭ꯔꯕ ꯊꯋꯥꯏ ꯑꯗꯣ ꯏꯀꯣꯏ ꯀꯣꯏꯅ ꯆꯠꯂꯤ꯫ ꯑꯁꯨꯛꯄ ꯑꯃꯝꯕ ꯃꯔꯛ ꯑꯗꯨꯗ ꯇꯤꯡꯈꯪ ꯇꯨꯝꯕꯧ ꯎꯅꯥ ꯋꯥꯅꯥ ꯃꯔꯛ ꯑꯗꯨꯗ ꯀꯅꯥ ꯂꯥꯛꯏ ꯍꯥꯏꯗꯨꯅ ꯀꯣꯏꯌꯦꯡ ꯌꯦꯡꯉꯤ꯫ ꯃꯁꯥ ꯑꯗꯨꯗ ꯆꯤꯡꯅꯕ ꯂꯥꯡꯇꯛꯅꯕ ꯀꯌꯥ ꯑꯃꯅ ꯀꯣꯌꯣꯝ ꯑꯣꯏꯔꯛꯂꯤ꯫ ꯂꯣꯏꯕꯤ ꯆꯤꯡ ꯑꯗꯨꯒꯤ ꯑꯁꯨꯞꯄ ꯑꯗꯨꯗ ꯂꯦꯞꯇꯅ ꯂꯥꯛꯄꯅ ꯂꯣꯛ ꯑꯃꯒꯤ ꯃꯄꯥ ꯌꯧꯔꯤ꯫ ꯂꯣꯛ ꯑꯗꯨꯒꯤ ꯃꯈꯥ ꯇꯝꯅ ꯌꯦꯡꯕꯗ ꯂꯥꯞꯇꯛꯅ ꯏꯁꯤꯡ ꯆꯦꯟꯕꯒꯤ ꯏꯔꯥꯎꯈꯣꯜ ꯑꯃꯗꯤ ꯇꯥꯔꯛꯏ꯫ ꯑꯗꯨꯕꯨ ꯀꯔꯤꯃꯠꯇ ꯂꯩꯕꯗꯤ ꯎꯗꯦ꯫ ꯏꯈꯪ ꯈꯪꯍꯧꯗ ꯃꯥꯏꯀꯩ ꯀꯗꯣꯝꯗꯒꯤꯅꯣ ꯈꯪꯗꯦ, ꯀꯩ ꯈꯣꯡꯕꯒꯤ ꯃꯈꯣꯜ ꯑꯃ ꯌꯥꯝꯅ ꯅꯛꯅ ꯇꯥꯕ ꯍꯧꯔꯛꯏ꯫ ꯀꯩ ꯃꯈꯣꯜ ꯑꯗꯨ ꯇꯥꯕꯗ ꯐꯠꯇ꯭ꯔꯕꯤ ꯁꯅꯔꯦꯝꯕꯤꯒꯤ ꯊꯋꯥꯏ ꯑꯗꯣ ꯑꯌꯥꯡ ꯂꯩꯃ ꯏꯃꯥ ꯄꯥꯟꯊꯣꯏꯕꯤ ꯑꯗꯣ ꯈꯪꯅꯤꯡ ꯅꯤꯡꯁꯤꯡꯉꯛꯏ꯫ ꯋꯥꯈꯜꯗ ꯈꯜꯂꯤ, ꯂꯥꯏꯔꯦꯝꯕꯤ ꯃꯍꯥꯛ ꯑꯗꯣ ꯂꯥꯛꯂꯕ꯭ꯔꯥ, ꯅꯠꯇ꯭ꯔꯒꯅ ꯎꯃꯪ ꯑꯁꯤꯗ ꯆꯥꯛꯇꯥꯕ ꯄꯥꯝꯕ ꯀꯩꯔꯥ? ꯀꯩꯗꯤ ꯀꯩꯅꯤ, ꯇꯥꯔꯤꯕ ꯃꯈꯣꯜꯁꯤꯒ ꯍꯥꯏꯔꯕꯗꯤ ꯀꯩ ꯑꯃꯗꯤ ꯂꯩꯔꯤ꯫ ꯀꯩ ꯑꯁꯤ ꯏꯆꯝ ꯆꯝꯕ ꯁꯍꯤꯡ ꯁꯥꯕ ꯀꯩ ꯑꯣꯏꯔꯝꯒꯅꯤ꯫ ꯑꯍꯤꯡ ꯑꯁꯤꯗ ꯆꯥꯛꯇꯥꯕ ꯃꯆꯤꯟꯖꯥꯛ ꯊꯤꯕ ꯂꯥꯛꯄ ꯁꯣꯏꯗꯅ ꯑꯣꯏꯔꯤꯅꯤ꯫ ꯃꯐꯝ ꯑꯁꯤꯗꯕꯨ ꯀꯗꯥꯏꯗꯒꯤ ꯂꯥꯏꯔꯦꯝꯕꯤꯅꯣ? ꯑꯣꯏꯊꯣꯛꯇꯕꯅꯤꯗ꯫ ꯀꯩ ꯃꯥꯕꯨ ꯊꯋꯥꯏ ꯑꯩꯅ ꯀꯔꯤꯒꯤ ꯀꯤꯔꯨꯅꯤ? ꯑꯩꯗꯤ ꯀꯤꯐꯝ ꯊꯣꯛꯇꯦ꯫ ꯑꯁ, ꯌꯥꯔꯦꯗ, ꯑꯩꯗꯤ ꯄꯪꯈꯜꯗ ꯈꯟꯖꯤꯜꯂ ꯃꯥꯜꯂꯤ꯫ ꯑꯁꯨꯝꯅ ꯈꯜꯂꯤꯉꯩꯗ ꯌꯥꯝꯅ ꯅꯛꯅ ꯀꯩ ꯈꯣꯡꯕ ꯑꯗꯣ ꯑꯃꯨꯛ ꯃꯍꯥꯛꯀꯤ ꯃꯅꯥꯛ ꯇꯝꯅ ꯇꯥꯔꯛꯂꯤ꯫ ꯇꯨꯡꯂꯣꯝꯗ ꯍꯦꯛ ꯌꯦꯡꯊꯣꯛꯂꯨꯕꯗ ꯂꯪꯖꯥ 10ꯒꯨꯝ ꯆꯥꯎꯔꯕ ꯃꯁꯥ ꯃꯔꯦꯟ ꯑꯅꯤꯅ ꯄꯥꯟꯕ ꯄꯥꯝꯕ ꯀꯩ ꯑꯆꯧꯕ ꯑꯃ, ꯃꯈꯨꯖꯤꯟ ꯑꯗꯣ ꯏꯁꯥꯡ ꯁꯥꯡ, ꯃꯃꯤꯠ ꯑꯗꯨꯅ ꯍꯤꯒꯣꯛ ꯃꯆꯨꯒꯤ ꯑꯣꯏ, ꯀꯩ ꯑꯃ ꯉꯪꯗꯨꯅ ꯃꯉꯣꯟ ꯇꯝꯅ ꯃꯨꯟꯅ ꯌꯦꯡꯗꯨꯅ ꯂꯩꯔꯝꯃꯤ꯫ ꯁꯅꯔꯦꯝꯕꯤꯒꯤ ꯐꯠꯇ꯭ꯔꯕ ꯊꯋꯥꯏ ꯑꯗꯨꯅ ꯈꯜꯂꯤ, "ꯑꯦ, ꯀꯔꯤ ꯀꯩꯅꯣ ꯁꯤꯗꯤ? ꯃꯑꯣꯡ ꯑꯃ ꯇꯧꯏꯅ꯫ ꯑꯁꯤꯗꯤ ꯌꯦꯡꯕꯗ ꯆꯨꯝꯅꯒꯤ ꯀꯩꯕꯨ ꯃꯥꯟꯗꯦ꯫ ꯀꯩꯅꯕꯨ ꯑꯁꯨꯝꯅ ꯇꯧꯅꯕ꯭ꯔꯥ? ꯃꯁꯥ ꯃꯔꯦꯟ ꯄꯥꯟꯕ ꯀꯩ ꯑꯁꯤꯕꯨ? ꯑꯩꯗꯤ ꯁꯤꯔꯕ ꯃꯇꯝ ꯑꯁꯤꯗ ꯉꯁꯤꯅ ꯏꯍꯥꯟ ꯍꯥꯟꯕꯅꯤ꯫ ꯑꯁꯤꯒꯨꯝꯕ ꯀꯩ ꯑꯁꯤꯕꯨ ꯀꯗꯥꯏꯗ ꯂꯩꯔꯝꯒꯅꯤ? ꯃꯁꯤ ꯍꯦꯛ ꯌꯦꯡꯕꯗ ꯏꯆꯝ ꯆꯝꯕ ꯄꯥꯝꯕ ꯀꯩꯗꯤ ꯃꯥꯟꯗꯦ꯫ ꯃꯃꯤꯠ ꯑꯅꯤ ꯑꯁꯤꯅ ꯌꯥꯝꯅ ꯁꯥꯎꯅ ꯑꯩꯉꯣꯟꯗ ꯃꯨꯟꯅ ꯌꯦꯡꯂꯛꯂꯤꯕ ꯑꯁꯤ ꯀꯔꯤꯒꯨꯝꯕ ꯑꯃꯗꯤ ꯁꯣꯏꯗꯅ ꯇꯧꯔꯛꯂꯒꯅꯤ꯫ ꯑꯩꯒꯤ ꯊꯋꯥꯏꯒꯤ ꯃꯌꯥꯏ ꯇꯔꯦꯠ ꯑꯁꯤꯗꯤ ꯄꯥꯝꯕ ꯀꯩ ꯑꯁꯤꯅ ꯃꯔꯝ ꯑꯣꯏ ꯃꯥꯡꯕꯗꯤ ꯌꯥꯗꯦ꯫ ꯑꯩ ꯆꯦꯜꯍꯧꯕꯅ ꯐꯔꯅꯤ꯫ ꯃꯇꯥꯡ ꯑꯁꯤ ꯌꯧꯔꯕꯗꯤ ꯉꯁꯥꯏ ꯑꯩꯅ ꯐꯥꯎꯒꯠꯂꯛꯂꯤꯕ ꯄꯨꯈ꯭ꯔꯤ ꯑꯗꯨꯒꯤ ꯃꯅꯥꯛ ꯇꯝꯅ ꯆꯦꯜꯂꯒꯦ꯫ ꯑꯗꯨꯒ ꯂꯥꯏꯖ ꯏꯔꯣꯟꯅꯨꯡ ꯑꯗꯨꯗ ꯆꯣꯡꯊꯔꯒꯦ꯫ ꯑꯗꯨꯅ ꯐꯔꯅꯤ꯫" ꯑꯁꯤ ꯈꯜꯂꯗꯨꯅ ꯐꯠꯇ꯭ꯔꯕꯤ ꯁꯅꯔꯦꯝꯕꯤꯒꯤ ꯊꯋꯥꯏ ꯑꯗꯨ ꯀꯩ ꯑꯗꯨꯒꯤ ꯃꯈꯨꯠꯇ ꯇꯥꯗꯅꯕ ꯍꯥꯏꯗꯨꯅ ꯆꯦꯜꯂꯛꯂꯤ ꯅꯨꯡꯁꯤꯠꯀꯤ ꯃꯃꯥꯡ ꯊꯥꯅ꯫ ꯑꯗꯨꯕꯨ ꯑꯉꯛꯄꯅꯤ, ꯂꯥꯏꯒꯤ ꯃꯁꯛ ꯑꯣꯏꯕ, ꯃꯁꯥ ꯄꯥꯟꯕ ꯄꯥꯝꯕ ꯀꯩ ꯑꯗꯣ ꯑꯇꯤꯌꯥ ꯑꯗꯨꯗ ꯄꯥꯏꯈꯠꯂꯛꯂꯤ꯫ ꯆꯦꯛꯂꯥꯒꯨꯝꯅ ꯃꯁꯥ ꯇꯨꯐꯛ ꯈꯞꯅ ꯁꯅꯔꯦꯝꯕꯤꯒꯤ ꯐꯠꯇ꯭ꯔꯕ ꯊꯋꯥꯏ ꯑꯗꯨꯒꯤ ꯇꯨꯡꯌꯥꯟ ꯇꯝꯅ ꯄꯥꯏꯔꯛꯂꯤ꯫ ꯐꯠꯇ꯭ꯔꯕꯤ ꯁꯅꯔꯦꯝꯕꯤꯒꯤ ꯊꯋꯥꯏ ꯑꯗꯨ ꯑꯁꯤꯡꯕꯤ ꯊꯋꯥꯏ ꯑꯃ ꯑꯣꯏꯔꯨꯕꯅ ꯉꯁꯥꯏ ꯃꯥꯅ ꯐꯥꯎꯒꯠꯂꯛꯂꯤꯕ ꯄꯨꯈ꯭ꯔꯤ ꯑꯗꯨ ꯇꯝꯅ ꯈꯣꯡꯂꯩ ꯊꯨꯅ ꯂꯥꯛꯂꯤ꯫ ꯑꯗꯨꯒ ꯄꯨꯈ꯭ꯔꯤ ꯑꯗꯨꯒꯤ ꯃꯅꯨꯡ ꯑꯗꯨꯗ ꯆꯣꯡꯊꯈꯤꯕꯅ ꯍꯥꯜꯂꯤ꯫ ꯀꯩ ꯑꯗꯨꯅ ꯃꯍꯥꯛꯄꯨ ꯈꯨꯠ ꯆꯟꯕꯗꯤ ꯐꯪꯍꯧꯗ꯭ꯔꯤ꯫ ꯀꯩ ꯑꯗꯨ ꯄꯨꯈ꯭ꯔꯤ ꯂꯩꯔꯥꯏ ꯃꯄꯥꯜ ꯑꯗꯨꯗ ꯈꯣꯡꯗꯨꯅ ꯅꯤꯡꯉꯝꯗꯅ ꯂꯩꯍꯧꯔꯤ꯫ ꯐꯠꯇ꯭ꯔꯕꯤ ꯁꯅꯔꯦꯝꯕꯤꯒꯤ ꯊꯋꯥꯏ ꯑꯗꯨ ꯑꯁꯣꯝꯗ ꯁꯅꯔꯦꯝꯕꯤ ꯍꯣꯏꯒꯤ ꯏꯪꯈꯣꯜ ꯆꯥꯒꯣꯏꯅꯨꯡꯗ ꯂꯩꯔꯤꯕ ꯄꯨꯈ꯭ꯔꯤ ꯑꯗꯨꯗ ꯐꯥꯎꯒꯠꯂꯛꯂꯤ꯫ ꯌꯥꯝꯅ ꯋꯥꯅ ꯐꯥꯎꯒꯠꯂꯛꯂꯤ꯫ ꯉꯁꯤꯒꯤ ꯑꯍꯤꯡ ꯑꯁꯤꯗ ꯑꯩ ꯀꯔꯤ ꯑꯣꯏꯔꯝꯒꯅꯤ? ꯀꯔꯤ ꯐꯤꯕꯝꯗ ꯂꯩꯔꯝꯒꯅꯤ? ꯃꯁꯥ ꯄꯥꯟꯕ ꯀꯩ ꯑꯗꯨꯒꯤ ꯈꯌꯥꯠꯇ ꯑꯩꯕꯨ ꯇꯥꯔꯝꯂꯣ ꯑꯩꯒꯤ ꯃꯌꯥꯏ ꯇꯔꯦꯠ ꯑꯁꯤ ꯃꯥꯡꯉꯝꯂꯣꯏꯗ꯭ꯔꯥ? ꯑꯩ ꯀꯔꯝꯕ ꯐꯤꯕꯝꯗ ꯂꯩꯔꯝꯒꯗꯕ? ꯃꯈꯣꯏꯒꯤ ꯄꯨꯈ꯭ꯔꯤ ꯑꯁꯤꯕꯨ ꯀꯔꯤ ꯃꯈꯜꯒꯤ ꯄꯨꯈ꯭ꯔꯤꯅꯣ? ꯃꯤ ꯈ꯭ꯋꯥꯏꯒ ꯃꯥꯟꯅꯗꯕ ꯄꯨꯈ꯭ꯔꯤ ꯑꯁꯤꯕꯨ ꯑꯃꯨꯛ ꯍꯟꯅ ꯀꯨꯝꯂꯔꯣꯏꯒꯦ, ꯀꯨꯝꯕꯒ ꯌꯥꯕ ꯅꯠꯇꯦ꯫ ꯍꯪꯉꯣꯏ ꯑꯃꯒꯤꯗꯃꯛ ꯑꯩꯒꯤ ꯅꯤꯡꯕ ꯑꯁꯤ ꯃꯆꯦ ꯇꯥꯅ ꯂꯣꯏꯅ ꯀꯥꯏꯔꯝꯒꯅꯤꯗ꯫ ꯑꯩ ꯑꯣꯛꯆꯔꯦ, ꯍꯪꯉꯣꯏꯒ ꯄꯦꯟꯖꯔꯦ, ꯄꯨꯈ꯭ꯔꯤꯒ ꯂꯣꯏꯅ ꯄꯦꯟꯖꯔꯦ꯫ ꯐꯠꯇ꯭ꯔꯕꯤ ꯁꯅꯔꯦꯝꯕꯤꯒꯤ ꯊꯋꯥꯏ ꯑꯗꯨ ꯋꯥꯃꯟꯕꯅ ꯇꯥꯏꯕꯪ ꯁꯛꯂꯣꯟ ꯂꯧ ꯅꯤꯡꯉꯣꯜ ꯀꯥ ꯑꯗꯨꯗ ꯆꯪꯗꯨꯅ ꯈꯣꯝꯂꯦꯟ ꯌꯥꯇꯥꯈ꯭ꯔꯦ꯫ ꯑꯁꯣꯝꯗꯅ ꯂꯝꯂꯦꯟ ꯅꯤꯡꯊꯧꯈꯣꯡꯒꯤ ꯂꯝꯗꯝꯅꯤ꯫ ꯑꯃꯥꯏꯕꯤ ꯇꯥꯃꯣꯒꯤ ꯈꯣꯝꯂꯦꯟ ꯃꯪꯂꯥꯟ ꯆꯥꯗꯅꯤ꯫ ꯏꯕꯨꯙꯧ ꯑꯣꯛꯅꯔꯦꯜꯒꯤ ꯃꯃꯣꯝꯂꯣꯏ ꯃꯆꯥ ꯏꯕꯦꯝꯃ ꯂꯥꯏꯔꯦꯝꯕꯤ ꯑꯗꯣ ꯑꯃꯥꯏꯕꯤ ꯇꯥꯃꯣꯒꯤ ꯈꯣꯝꯂꯦꯟ ꯃꯪꯂꯥꯟ ꯑꯗꯨꯗ ꯍꯥꯎ ꯐꯅꯦꯛ ꯑꯃ ꯁꯦꯠ, ꯀꯣꯛꯇ ꯁꯝ ꯑꯃ ꯌꯥꯟ, ꯂꯣꯏꯕꯤ ꯆꯤꯡ ꯑꯇꯥꯕꯗꯒꯤ ꯈꯣꯡꯗꯣꯏꯔꯛꯂꯤ꯫ ꯑꯃꯥꯏꯕꯤ ꯇꯥꯃꯣꯕꯨ ꯌꯦꯡꯗꯨꯅ ꯑꯍꯤꯡꯒꯤ ꯈꯣꯝꯂꯦꯟ ꯃꯪꯂꯥꯟ ꯆꯥꯗꯨꯗ ꯃꯆꯥ ꯏꯕꯦꯝꯃ ꯃꯍꯥꯛꯅ ꯑꯁꯨꯝꯅ ꯍꯥꯏꯔꯛꯏ, "ꯏꯃꯣꯝ ꯂꯥꯡꯂꯦꯟ ꯅꯪꯕꯨ ꯅꯨꯡꯁꯤꯕꯤ, ꯅꯤꯡꯉꯥꯏꯗꯅ ꯈꯣꯝꯂꯦꯟ ꯇꯨꯡꯈꯨꯟ ꯇꯥꯜꯂꯤꯕꯤ, ꯀꯦꯒꯦ ꯃꯣꯏꯔꯥꯡ ꯂꯩꯕꯥꯛꯇꯒꯤ ꯂꯥꯛꯄ ꯇꯝꯕ ꯑꯣꯏꯕ ꯑꯅꯤꯅ ꯅꯪꯒꯤ ꯅꯥꯛꯇ ꯈꯣꯡꯗꯣꯏꯔꯛꯂꯒ ꯅꯪꯒꯤ ꯅꯇꯦꯡ ꯅꯤꯔꯝꯂꯒ ꯀꯔꯤꯒꯤꯗꯃꯛ ꯃꯇꯦꯡ ꯄꯥꯡꯕ ꯉꯝꯂꯔꯣꯏ ꯍꯥꯏꯗꯨꯅ ꯍꯥꯏꯈꯤꯕꯅꯣ ꯍꯥꯏꯕ ꯇꯥꯏꯕꯪ ꯃꯈꯣꯏꯅ ꯈꯪꯗ꯭ꯔꯕꯁꯨ ꯅꯃꯥ ꯑꯩꯅꯗꯤ ꯈꯪꯏ꯫ ꯅꯪꯒꯤ ꯊꯃꯣꯏ ꯑꯗꯨꯗ ꯈꯜꯂꯤꯕ ꯑꯗꯣ ꯅꯃꯥ ꯑꯩꯅꯗꯤ ꯍꯣꯇ꯭ꯔꯣꯡ ꯍꯣꯅ ꯎꯏꯌꯦ꯫ ꯅꯍꯥꯛꯅ ꯉꯝꯂꯣꯏꯗꯕ ꯅꯍꯥꯛꯀꯤ ꯄꯥꯡꯒꯜ ꯁꯣꯟꯕ ꯀꯌꯥ ꯂꯩꯔꯝꯂꯕꯁꯨ ꯉꯁꯤꯗꯤ ꯂꯥꯏꯔꯦꯝꯕꯤ ꯑꯩꯅ ꯅꯍꯥꯛꯄꯨ ꯃꯇꯤꯛ ꯃꯌꯥꯏ ꯄꯨꯝꯕ ꯑꯗꯨ ꯂꯣꯏꯅꯃꯛ ꯍꯥꯞꯂꯒꯦ꯫ ꯅꯍꯥꯛꯅ ꯃꯇꯨꯡꯗ ꯃꯈꯣꯏꯒꯤ ꯃꯇꯦꯡ ꯑꯗꯨ ꯄꯥꯡꯕ ꯉꯝꯖꯧꯀꯣ꯫ ꯇꯥꯏꯕꯪꯁꯤꯡ ꯑꯗꯨꯅꯗꯤ ꯅꯪꯒꯤ ꯃꯔꯝꯗ ꯃꯈꯣꯏꯅ ꯈꯪꯗꯦ꯫ ꯃꯈꯣꯏꯗꯤ ꯅꯤꯡꯗꯣꯜ ꯄꯣꯝꯅ ꯊꯃꯣꯏꯁꯨ ꯀꯥꯏꯔꯤ꯫ ꯑꯗꯨꯃꯛꯇꯤ ꯑꯣꯏ ꯍꯥꯏꯔꯒ ꯏꯃꯣꯝ, ꯁꯅꯔꯦꯝꯕꯤ ꯀꯧꯕꯤ ꯅꯨꯖꯥ ꯑꯗꯨꯒꯤ ꯃꯇꯦꯡꯗꯨ ꯄꯥꯡꯗꯕꯗꯤ ꯌꯥꯗꯦ꯫ ꯃꯍꯥꯛꯀꯤ ꯑꯋꯥꯕ ꯂꯣꯏꯗ꯭ꯔꯤ꯫ ꯑꯣꯏꯒꯤ ꯂꯝꯗꯥꯡ ꯑꯣꯏꯕꯤ ꯑꯅꯤ, ꯇꯝꯕ ꯅꯤꯄꯥ ꯑꯃ, ꯐꯠꯇ꯭ꯔꯕ ꯊꯋꯥꯏ ꯑꯅꯤ ꯑꯗꯨꯗ ꯅꯠꯇ ꯃꯍꯥꯛꯀꯤ ꯑꯁꯦꯡꯕ ꯌꯦꯛꯅꯕ ꯑꯃꯗꯤ ꯂꯩꯔꯤ꯫ ꯌꯦꯛꯅꯕ ꯑꯗꯣ ꯀꯅꯥꯅꯣ ꯍꯥꯏꯕꯗꯤ ꯏꯃꯣꯝ ꯅꯍꯥꯛꯇꯤ ꯃꯁꯛ ꯐꯖꯅ ꯈꯪꯂꯕꯅꯤ꯫ ꯃꯍꯥꯛꯀ ꯅꯍꯥꯛꯀ ꯂꯝꯕꯥ ꯄꯥꯎꯀꯣ꯫ ꯏꯃꯣꯝ ꯁꯅꯔꯦꯝꯕꯤ ꯑꯗꯣ ꯃꯍꯥꯛꯀꯤ ꯈꯨꯠꯇꯒꯤ ꯀꯜꯂꯨꯀꯣ꯫ ꯉꯁꯤꯗꯒꯤ ꯃꯆꯥ ꯏꯕꯦꯝꯃ ꯂꯥꯏꯔꯦꯝꯕꯤ ꯑꯩꯍꯥꯛꯅ ꯅꯍꯥꯛꯀꯤ ꯁꯥꯃꯨ ꯄꯥꯡꯒꯜ ꯑꯗꯣ, ꯃꯇꯤꯛ ꯃꯌꯥꯏ ꯄꯨꯝꯕ ꯑꯗꯣ ꯍꯥꯞꯂꯝꯂꯕꯅꯤ꯫ ꯑꯁꯤ ꯍꯥꯏꯔꯝꯂꯒ ꯃꯆꯥ ꯏꯕꯦꯝꯃ ꯀꯧꯕꯤ ꯂꯥꯏꯔꯦꯝꯕꯤ ꯑꯗꯣ ꯃꯍꯥꯛꯀꯤ ꯎꯃꯪꯂꯦꯟ ꯈꯨꯕꯝ ꯇꯂꯥ ꯄꯥꯃꯦꯜ ꯍꯧꯔꯤꯕ ꯁꯅꯥ ꯁꯪꯒꯥꯏ ꯁꯥꯔꯤꯕ ꯃꯍꯟꯐꯝ ꯑꯗꯨꯗ ꯍꯟꯖꯤꯟꯈ꯭ꯔꯦ꯫ ꯂꯥꯏꯔꯦꯝꯕꯤ ꯃꯍꯥꯛꯅ ꯍꯦꯛ ꯆꯠꯈꯤꯕꯒ ꯑꯃꯥꯏꯕꯤ ꯇꯥꯃꯨ ꯑꯗꯣ ꯈꯣꯝꯂꯦꯟ ꯃꯤꯀꯞ ꯊꯣꯔꯛꯂꯤ꯫ ꯍꯧꯖꯤꯛ ꯑꯩꯒꯤ ꯈꯣꯝꯂꯦꯟ ꯃꯪꯂꯥꯟꯖꯥꯗ ꯂꯥꯛꯂꯝꯂꯤꯕ ꯑꯗꯨꯕꯨ ꯏꯃꯥ ꯃꯆꯥ ꯏꯕꯦꯝꯃ ꯃꯥꯅꯤꯗ꯫ ꯏꯃꯥ, ꯅꯪꯅꯗꯤ ꯇꯣꯜꯂꯤꯕꯤ ꯇꯥꯏꯕꯪ ꯑꯣꯏꯕꯤ ꯑꯩꯕꯨ ꯊꯃꯣꯏ ꯃꯁꯛ ꯈꯪꯕꯤꯀꯣ꯫ ꯅꯆꯥ ꯑꯩꯒꯤ ꯁꯥꯃꯨ ꯄꯥꯡꯒꯜ ꯀꯌꯥ ꯑꯃꯁꯨ ꯍꯥꯞꯄꯤꯔꯦꯀꯣ꯫ ꯅꯆꯥ ꯑꯩꯅ ꯃꯇꯥꯡꯅ ꯌꯥꯗꯕꯅ ꯏꯆꯤꯟ ꯑꯁꯤꯅ ꯃꯇꯦꯡ ꯄꯥꯡꯕ ꯉꯝꯂꯔꯣꯏ ꯍꯥꯏꯈꯤꯕꯅꯤꯀꯣ꯫ ꯑꯗꯨꯕꯨ ꯏꯃꯥ, ꯅꯍꯥꯛꯀꯤ ꯅꯌꯥ ꯊꯪꯗꯤ ꯅꯥꯃꯣꯝ ꯑꯩꯅ ꯁꯣꯏꯗꯅ ꯏꯟꯖꯒꯅꯤ꯫ ꯀꯩꯗꯧꯅꯨꯡꯗ ꯇꯧꯗꯅ ꯇꯣꯛꯂꯣꯏꯌꯦ ꯏꯃꯥ꯫ ꯇꯣꯜꯂꯕꯤ ꯅꯅꯥꯏ ꯑꯣꯏꯕꯤ ꯑꯩꯕꯨ ꯃꯇꯝ ꯂꯩꯕ ꯈꯤꯕꯤꯛꯇ ꯂꯝꯖꯤꯡꯕꯤꯌꯨꯀꯣ꯫ ꯍꯥꯏꯁꯨ ꯍꯥꯏꯕꯅꯤ, ꯑꯃꯥꯏꯕꯤ ꯇꯥꯃꯨ ꯑꯗꯣ ꯂꯥꯏꯃꯤꯠ ꯊꯧꯕꯤꯅꯤ, ꯇꯨꯡꯂꯝꯆꯠꯄꯨ ꯃꯉꯝ ꯁꯥꯅ ꯎꯕꯤꯅꯤ꯫ ꯇꯨꯡꯒꯤ ꯈꯟꯊꯔꯒ ꯋꯥ ꯉꯥꯡꯉꯤ, ꯉꯥꯡꯕꯗ ꯅꯠꯇꯅ ꯊꯕꯛꯁꯨ ꯇꯧꯏ꯫ ꯃꯍꯥꯛꯀꯤ ꯃꯇꯤꯛ ꯃꯌꯥꯏ ꯋꯥꯠꯄ ꯑꯗꯣ ꯍꯧꯖꯤꯛꯇꯤ ꯂꯥꯏꯔꯦꯝꯕꯤ ꯃꯍꯥꯛꯅ ꯍꯥꯞꯄꯝꯃꯕ ꯑꯗꯨꯗ ꯃꯇꯤꯛ ꯂꯩꯕꯤ ꯂꯥꯏꯔꯦꯝꯕꯤ ꯃꯆꯥ ꯏꯕꯦꯝꯃ ꯏꯕꯨꯙꯧ ꯑꯣꯛꯅꯔꯦꯜꯒꯤ ꯃꯃꯣꯝꯂꯣꯏ ꯂꯣꯏꯅꯔꯨꯕꯅ ꯅꯨꯡꯄꯥꯜ ꯂꯣꯏꯅꯃꯛ ꯈꯪꯕ ꯉꯝꯂꯤ꯫ ꯉꯁꯤ ꯋꯥꯉꯝꯕ ꯑꯃꯗꯤ ꯊꯝꯕꯧꯅ ꯂꯥꯛꯄ ꯃꯇꯝꯗ ꯋꯥꯉꯝꯕꯒꯤꯅ ꯃꯄꯥ, ꯁꯅꯔꯦꯝꯕꯤꯒꯤꯅ ꯂꯩꯈꯤꯗ꯭ꯔꯕ ꯃꯗꯧ ꯆꯥꯎꯔꯦꯟꯅ ꯍꯤꯡꯂꯤꯉꯩꯒꯤ ꯃꯇꯝꯗ ꯈ꯭ꯋꯥꯏꯗꯒꯤ ꯌꯥꯅꯈꯤꯗꯕ ꯐꯠꯇꯕꯤ ꯅꯨꯄꯥ ꯑꯃꯥꯏꯕꯤ ꯑꯉꯧꯕꯤ ꯑꯗꯣ ꯆꯔꯩ ꯐꯤꯉꯧ ꯑꯃꯈꯨꯝ ꯂꯥꯞꯇꯛꯅ ꯋꯥꯉꯝꯕ ꯑꯃꯗꯤ ꯊꯝꯕꯧꯒꯤ ꯇꯨꯡ ꯏꯜꯂꯛꯈꯤꯕꯅꯤ꯫ ꯆꯍꯤꯆꯥ ꯀꯌꯥꯒꯤ ꯃꯃꯥꯡꯗꯒꯤ ꯑꯉꯧꯕꯤꯅ ꯁꯅꯔꯦꯝꯕꯤ ꯍꯣꯏꯒꯤ ꯏꯃꯨꯡꯕꯨ ꯀꯨꯞꯁꯦꯟ ꯁꯦꯟꯅꯗꯨꯅ ꯂꯥꯛꯈꯤꯕꯅꯤ꯫ ꯅꯨꯄꯥ ꯑꯃꯥꯏꯕꯤ ꯑꯉꯧꯕꯤꯅ ꯆꯥꯎꯔꯦꯟꯕꯨ ꯑꯁꯨꯛꯀꯤ ꯃꯇꯤꯛ ꯊꯧꯗꯣꯛ ꯑꯃꯗꯒꯤ ꯇꯠꯅꯈꯤꯕꯅꯤ꯫ ꯌꯥꯝꯅ ꯂꯥꯞꯅ ꯆꯥꯡꯌꯦꯡ ꯑꯣꯏꯅ ꯌꯦꯡꯗꯨꯅ ꯁꯅꯔꯦꯝꯕꯤ ꯍꯣꯏꯒꯤ ꯏꯃꯨꯡꯕꯨ ꯊꯣꯛꯂꯤꯕ ꯊꯧꯗꯣꯛꯁꯤꯡ ꯑꯁꯤ ꯌꯦꯡꯗꯨꯅ ꯂꯥꯛꯈꯤꯕꯅꯤ꯫ ꯀꯜꯂꯛꯄ ꯀꯝꯖꯥꯎꯕ ꯀꯌꯥ ꯑꯁꯤꯒꯤ ꯃꯔꯛꯇ ꯍꯟꯗꯛꯇꯤ ꯈꯨꯗꯣꯡꯆꯥꯕ ꯂꯧꯗꯨꯅ ꯃꯍꯥꯛꯁꯨ ꯃꯌꯥꯝ ꯍꯧ ꯍꯧ ꯂꯥꯎꯅ ꯍꯧꯔꯤꯉꯩꯁꯤꯗ ꯂꯣꯟꯅ ꯇꯨꯃꯤꯟꯅ ꯅꯥꯔꯣꯟ ꯑꯁꯤꯗ ꯂꯥꯟꯗꯥꯁꯤꯜꯂꯛꯂꯤꯕꯅꯤ꯫ ꯀꯅꯥꯁꯨ ꯈꯪꯗꯦ ꯃꯍꯥꯛꯀꯤ ꯃꯔꯝꯗ, ꯑꯗꯨꯕꯨ ꯂꯥꯏꯃꯤꯊꯧꯕꯤ ꯇꯥꯃꯨꯗꯤ ꯈꯪꯈꯤ꯫ ꯑꯗꯨꯅ ꯃꯇꯥꯡ ꯆꯥꯗꯦ, ꯂꯝꯕꯥ ꯌꯥꯗ꯭ꯔꯤ ꯈꯟ ꯃꯇꯦꯡ ꯄꯥꯡꯂꯣꯏ ꯍꯥꯏꯈꯤꯕꯅꯤ, ꯃꯍꯥꯛꯀꯤ ꯃꯇꯤꯛ ꯃꯌꯥꯏ ꯑꯗꯨ ꯋꯥꯠꯈꯤꯕꯅ꯫ ꯑꯗꯨꯕꯨ ꯍꯩꯁꯤꯡꯕꯤ ꯑꯃꯥꯏꯕꯤ ꯇꯥꯃꯨꯅ ꯃꯆꯤꯜ ꯑꯗꯨꯗ ꯃꯇꯦꯡ ꯄꯥꯡꯕ ꯉꯝꯂꯣꯏ ꯍꯥꯏꯅ ꯍꯥꯏꯈ꯭ꯔꯕꯁꯨ ꯃꯤꯠꯌꯦꯡꯅꯗꯤ ꯏꯪꯒꯤꯠ ꯇꯧꯈꯤ꯫ ꯁꯣꯏꯗꯅ ꯏꯆꯥꯁꯤꯡꯒꯤ ꯃꯇꯦꯡ ꯑꯁꯤ ꯄꯥꯡꯒꯅꯤ ꯍꯥꯏꯈꯤꯕꯅꯤ꯫ ꯑꯃꯥꯏꯕꯤ ꯇꯥꯃꯨꯅ ꯃꯇꯦꯡ ꯄꯥꯡꯕ ꯉꯝꯂꯔꯣꯏ ꯍꯥꯏꯗꯨꯅ ꯍꯥꯏꯔꯛꯄ ꯃꯇꯨꯡ ꯅꯨꯄꯥ ꯑꯃꯥꯏꯕꯤ ꯑꯉꯧꯕꯤ ꯑꯗꯣ ꯍꯔꯥꯎꯗꯨꯅ ꯄ꯭ꯔꯞ ꯄ꯭ꯔꯞ ꯍꯟꯅ ꯑꯃꯨꯛ ꯌꯦꯡꯂꯝꯗ ꯃꯥꯡ ꯊꯥꯗꯨꯅ ꯀꯣꯟꯊꯣꯡꯂꯣꯝ ꯑꯗꯨꯗ ꯆꯦꯟꯈꯤꯕꯅꯤ꯫ ꯃꯍꯥꯛꯀꯤ ꯃꯇꯨꯡ ꯋꯥꯉꯝꯕ ꯑꯃꯗꯤ ꯊꯝꯕꯧꯗꯣ ꯊꯣꯡꯒꯥꯜꯗ ꯊꯣꯔꯛꯂꯤ꯫ ꯐꯠꯇ꯭ꯔꯕ ꯃꯍꯥꯛ ꯃꯃꯥꯡ ꯊꯥꯅ ꯆꯠꯈ꯭ꯔꯕ ꯃꯇꯨꯡ ꯑꯃꯥꯏꯕꯤ ꯇꯥꯃꯨꯅ ꯃꯈꯣꯏ ꯑꯅꯤꯕꯨ ꯑꯃꯨꯛꯇ ꯉꯥꯏꯈꯣ ꯍꯥꯏꯔꯒ ꯑꯁꯨꯝꯅ ꯍꯥꯏꯈꯤꯕꯅꯤ, "ꯏꯆꯥꯁꯥ, ꯉꯁꯤꯒꯤꯗꯤ ꯃꯇꯥꯡ ꯌꯥꯝꯅ ꯆꯥꯗ꯭ꯔꯤ꯫ ꯏꯃꯥꯅ ꯉꯁꯥꯏ ꯅꯈꯣꯏꯒꯤ ꯃꯇꯦꯡ ꯄꯥꯡꯕ ꯉꯝꯂꯔꯣꯏ ꯍꯥꯏꯕꯗꯣ ꯁꯥꯎꯅꯨꯀꯣ꯫ ꯃꯇꯥꯡꯅ ꯌꯥꯗꯕꯅꯅꯤ꯫ ꯏꯃꯥ, ꯏꯆꯥꯁꯤꯡꯒꯤ ꯃꯇꯦꯡ ꯑꯗꯣ ꯁꯣꯏꯗꯅ ꯄꯥꯡꯒꯅꯤ꯫ ꯍꯧꯖꯤꯛ ꯐꯥꯎꯒꯤꯗꯤ ꯅꯃꯥ ꯑꯩꯒꯤ ꯏꯇꯤꯛ ꯏꯌꯥꯏ ꯑꯁꯤ ꯈꯔ ꯁꯣꯟꯊꯔꯤ꯫ ꯑꯗꯨꯅ ꯌꯦꯛꯅꯕ ꯀꯅꯥꯒ ꯂꯥꯟꯗꯥꯅꯕ ꯌꯥꯗ꯭ꯔꯤ, ꯌꯦꯛꯅꯕ ꯀꯅꯥꯒ ꯃꯨꯛꯅꯕ ꯌꯥꯗ꯭ꯔꯤ꯫ ꯃꯔꯝ ꯑꯁꯤ ꯂꯩꯕꯅ ꯉꯁꯤꯒꯤꯗꯤ ꯃꯇꯥꯡ ꯌꯥꯝꯅ ꯆꯥꯗ꯭ꯔꯤ꯫ ꯀꯔꯤꯒꯨꯝꯕ ꯊꯧꯗꯣꯛ ꯈꯔꯁꯨ ꯅꯃꯥ ꯑꯩꯅ ꯈꯪꯕ ꯂꯩꯔꯤ꯫ ꯍꯌꯦꯡꯒꯤ ꯅꯨꯃꯤꯠ ꯑꯁꯤꯗ, ꯂꯨꯋꯥꯡ ꯃꯇꯝ ꯑꯁꯤꯗ ꯏꯃꯥꯒꯤ ꯃꯅꯥꯛꯇ ꯅꯈꯣꯏ ꯈꯣꯡꯗꯣꯏꯔꯛꯎꯀꯣ꯫" ꯑꯁꯤ ꯍꯥꯏꯔꯒ ꯍꯜꯍꯟꯈꯤꯕꯅꯤ꯫ ꯏꯃꯨꯡ ꯑꯁꯤꯗ ꯑꯣꯠꯈꯤꯕ ꯐꯠꯇ꯭ꯔꯕꯤ ꯃꯅꯝ ꯀꯟꯕꯤ ꯊꯋꯥꯏ ꯑꯁꯤꯗꯤ ꯑꯔꯥꯏꯕꯅꯤ꯫ ꯉꯁꯤ ꯏꯃꯨꯡ ꯑꯁꯤꯗ ꯐꯠꯇ꯭ꯔꯕꯤ ꯁꯅꯔꯦꯝꯕꯤꯒꯤ ꯊꯋꯥꯏ ꯑꯁꯤꯗ ꯅꯠꯇꯅ ꯊꯝꯕꯥꯜꯒꯤ ꯊꯋꯥꯏ ꯑꯃ ꯂꯥꯛꯂꯤꯕ ꯑꯁꯤ ꯑꯇꯩ ꯀꯅꯥꯅ ꯅꯠꯇꯦ, ꯑꯃꯥꯏꯕꯤ ꯑꯉꯧꯕꯤꯅ ꯊꯥꯖꯤꯜꯂꯛꯄꯅꯤ꯫ ꯃꯁꯤꯗꯁꯨ ꯅꯠꯇꯦ, ꯋꯥꯔꯨꯕꯤ ꯑꯃꯁꯨꯡ ꯑꯔꯨꯕꯤꯅ ꯂꯥꯏ ꯀꯧꯕꯗ ꯂꯥꯛꯂꯤꯕ ꯂꯥꯏꯃꯨ ꯑꯃꯒꯤ ꯁꯛꯂꯣꯟꯗ ꯂꯥꯛꯂꯤꯕ ꯑꯁꯤ ꯑꯃꯥꯏꯕꯤ ꯅꯨꯡꯁꯥꯂꯩꯃꯒꯤ ꯁꯤꯡꯉꯝꯗꯅ ꯁꯤꯈ꯭ꯔꯕ ꯊꯋꯥꯏ ꯑꯗꯨꯅꯤ꯫ ꯁꯛꯂꯣꯟ ꯂꯥꯡꯍꯜꯂꯤꯕꯅꯤ꯫ ꯈꯨꯗꯤꯡꯃꯛ ꯑꯁꯤꯒꯤ ꯍꯧꯔꯛꯐꯝꯗꯤ ꯑꯃꯥꯏꯕꯤ ꯑꯉꯧꯕꯤꯅꯤ, ꯅꯨꯄꯥ ꯑꯃꯥꯏꯕꯤ ꯑꯁꯤꯅꯅꯤ꯫ ꯈ꯭ꯋꯥꯏꯗꯒꯤ ꯃꯀꯣꯛ, ꯈ꯭ꯋꯥꯏꯗꯒꯤ ꯐꯠꯇꯕ ꯑꯁꯤ ꯑꯔꯨꯕꯤ, ꯋꯥꯔꯨꯕꯤ, ꯃꯪꯒꯤ, ꯃꯈꯣꯏ ꯑꯍꯨꯝꯕꯨ ꯆꯥꯃꯔꯛ ꯂꯩꯔꯒ ꯁꯤꯖꯤꯟꯅꯕ ꯉꯝꯕꯤ ꯑꯃꯥꯏꯕꯤ ꯑꯉꯧꯕꯤꯅꯤ꯫ ꯀꯅꯥ ꯑꯃꯠꯇꯅ ꯅꯨꯄꯥ ꯑꯃꯥꯏꯕꯤ ꯑꯉꯧꯕꯤꯒꯤ ꯃꯔꯝꯗ ꯈꯪꯗ꯭ꯔꯕꯁꯨ, ꯑꯃꯥꯏꯕꯤ ꯇꯥꯃꯨꯗꯤ ꯂꯥꯏꯃꯤꯠ ꯊꯧꯕꯤꯅꯤ꯫ ꯃꯈꯣꯏꯒꯤ ꯏꯃꯨꯡꯒꯤ ꯈ꯭ꯋꯥꯏꯗꯒꯤ ꯇꯝꯊꯤꯕ ꯌꯦꯛꯅꯕ ꯑꯁꯤ ꯑꯃꯥꯏꯕꯤ ꯑꯉꯧꯕꯤꯅꯤ꯫ ꯐꯣꯡꯅ ꯂꯥꯟꯐꯝ ꯑꯃꯗ ꯍꯨ ꯇꯔꯦꯠꯀꯤ ꯃꯌꯥꯏ ꯆꯦꯜꯂꯕꯤ ꯅꯨꯄꯥ ꯑꯃꯥꯏꯕꯤꯁꯤꯒ ꯃꯥꯏꯒ ꯃꯥꯏꯒ ꯁꯥꯃꯨ ꯃꯥꯌꯣꯛꯅꯕ ꯌꯥꯗꯕꯅ ꯇꯨꯃꯤꯟꯅ ꯂꯩꯈꯤꯕꯅꯤ꯫ ꯑꯗꯨꯕꯨ ꯐꯔꯦ, ꯍꯌꯦꯡꯒꯤ ꯅꯨꯃꯤꯠ ꯑꯁꯤꯗ ꯃꯍꯥꯛꯀꯤ ꯃꯊꯛꯇ ꯀꯩꯗꯧꯕ ꯌꯥꯕꯒꯦ ꯍꯥꯏꯕꯗꯣ ꯌꯦꯡꯂꯒꯦ ꯈꯜꯂꯤ꯫ ꯂꯝꯂꯦ ꯂꯝꯗꯝ ꯂꯝꯅꯨꯡꯁꯤ ꯅꯤꯡꯊꯧꯀꯣꯟꯕꯨ ꯀꯣꯟꯕꯤ ꯃꯆꯥ ꯏꯕꯦꯝꯃ ꯃꯍꯥꯛꯄꯨ ꯅꯤꯡꯗꯨꯅ ꯏꯃꯥ ꯃꯥꯒꯤ ꯃꯤꯈꯩ ꯁꯣꯟꯗꯨꯅ ꯅꯣꯡ ꯉꯥꯟꯒꯗꯕꯁꯨ ꯀꯨꯏꯗ꯭ꯔꯤ, ꯉꯥꯏꯍꯥꯛ ꯇꯨꯝꯊꯔꯒꯦ, ꯅꯣꯡ ꯉꯥꯟꯒꯗꯕꯁꯨ ꯉꯥꯏꯍꯥꯛ ꯋꯥꯠꯂꯤ ꯈꯜꯂꯒ ꯇꯨꯝꯊꯈ꯭ꯔꯦ ꯑꯃꯥꯏꯕꯤ ꯇꯥꯃꯨ ꯑꯗꯣ꯫ ꯇꯁꯦꯡꯅꯃꯛ ꯅꯨꯄꯤ ꯑꯣꯏꯖꯔꯕꯁꯨ ꯄꯣꯔꯝ ꯈꯪꯕꯤ ꯏꯃꯥ ꯑꯃꯥꯏꯕꯤ ꯇꯥꯃꯨꯅꯤ꯫ ꯀꯨꯝꯁꯤ ꯆꯍꯤꯒꯤ ꯏꯕꯨꯙꯧ ꯃꯣꯏꯔꯥꯡ ꯊꯥꯡꯖꯤꯡ ꯍꯔꯥꯎꯕ ꯑꯁꯤ ꯃꯍꯥꯛꯁꯨ ꯌꯥꯎꯒꯗꯧꯔꯤꯕꯅꯤ꯫ ꯑꯗꯨꯒꯤ ꯃꯊꯛꯇ ꯂꯥꯏꯖ ꯏꯔꯣꯜꯅꯨꯡꯗꯒꯤ ꯏꯕꯨꯙꯧ ꯃꯥꯒꯤ ꯊꯋꯥꯏꯃꯤ ꯑꯗꯣ ꯃꯤꯀꯧꯒꯗꯕꯅꯤ꯫ ꯀꯣꯔꯧꯁꯤꯡꯕꯨ ꯍꯨꯝꯅꯤꯇ ꯉꯥꯏꯔꯤ ꯏꯕꯨꯙꯧ ꯊꯥꯡꯖꯤꯡꯗꯣ ꯍꯔꯥꯎꯒꯗꯕ꯫ ꯃꯊꯪꯒꯤ ꯅꯨꯃꯤꯠꯅꯤ꯫ ꯑꯌꯨꯛ ꯌꯦꯟꯗꯥ ꯑꯉꯟꯕ ꯑꯗꯨꯗ ꯑꯃꯝ ꯑꯉꯥꯟ ꯁꯤꯟꯅꯔꯛꯄ ꯀꯣꯔꯧ ꯃꯥꯅ ꯊꯣꯔꯛꯄꯗ ꯑꯃꯥꯏꯕꯤ ꯇꯥꯃꯨꯒꯤ ꯀꯣꯟꯊꯣꯡ ꯑꯗꯨꯗ ꯍꯥꯏꯅꯈꯤꯕꯒꯤ ꯇꯨꯡ ꯏꯟꯅ ꯋꯥꯉꯝꯕ ꯑꯃꯗꯤ ꯊꯝꯕꯧ ꯑꯗꯣ ꯂꯦꯞꯂꯔꯤ꯫ ꯀꯅꯥ ꯈꯪꯍꯟ ꯎꯍꯟꯗꯅ ꯃꯣꯏꯔꯥꯡꯗꯒꯤ ꯃꯝꯂꯤꯉꯩ ꯃꯇꯝꯗꯒꯤ ꯃꯈꯣꯏ ꯑꯅꯤ ꯍꯧꯅꯗꯨꯅ ꯌꯥꯝꯅ ꯆꯦꯛꯁꯤꯟꯅ ꯅꯤꯡꯊꯧꯈꯣꯡ ꯇꯥꯟꯅ ꯂꯥꯛꯈꯤꯕꯅꯤ꯫ ꯑꯃꯥꯏꯕꯤ ꯇꯥꯃꯨ ꯑꯗꯣ ꯏꯔꯨ ꯃꯥꯏꯊꯖꯕ ꯂꯣꯏꯔꯤ, ꯆꯔꯩ ꯐꯤꯁꯤꯡ ꯁꯦꯠꯂꯤ꯫ ꯃꯍꯥꯛꯀꯤ ꯂꯥꯏꯁꯪ ꯃꯆꯥ ꯑꯗꯨꯗ ꯈꯝꯕꯤ ꯃꯩꯔꯥ ꯂꯥꯡꯂꯤ꯫ ꯅꯥꯍꯩ ꯆꯐꯨ ꯑꯃ ꯄꯥꯏ, ꯃꯈꯣꯏ ꯑꯅꯤꯕꯨꯁꯨ ꯈꯤꯛꯄꯤꯔꯤ꯫ ꯃꯍꯥꯛꯀꯤ ꯂꯥꯏꯁꯪ ꯑꯗꯨꯗ ꯏꯃꯥ ꯃꯆꯥ ꯏꯕꯦꯝꯃꯁꯨ ꯂꯥꯠꯂꯤ꯫ ꯏꯃꯥ ꯃꯥꯒꯤ ꯊꯧꯅꯤ ꯄꯔꯩ ꯑꯗꯨ ꯄꯨꯛꯅꯤꯡ ꯆꯦꯠꯅ ꯅꯤꯡꯂꯔꯤ꯫ ꯑꯃꯥꯏꯕꯤ ꯇꯥꯃꯨꯅ ꯑꯁꯨꯝꯅ ꯍꯥꯏꯔꯛꯏ, "ꯑꯍꯤꯡꯕꯁꯨ ꯌꯦꯛꯅꯕꯁꯨ ꯃꯁꯤꯡ ꯌꯥꯝꯃꯤ꯫ ꯑꯃꯠꯇ ꯄꯣꯛꯄꯤ ꯅꯃꯣꯝ ꯁꯅꯔꯦꯝꯕꯤ ꯑꯁꯤ ꯍꯟꯗꯛ ꯃꯇꯥꯡ ꯑꯁꯤꯗ ꯁꯤꯕ ꯆꯪꯕ ꯑꯅꯤꯒꯤ ꯂꯪꯗꯥꯏ ꯑꯁꯤꯗ ꯈꯣꯡꯐꯝ ꯂꯩꯔꯤ꯫ ꯈꯔꯗꯤ ꯂꯨꯒꯗꯧꯔꯤ ꯏꯕꯨꯡꯉꯣ꯫ ꯌꯦꯡꯁꯤꯟꯕ ꯀꯜꯂꯛꯄꯅ ꯁꯧ ꯁꯥꯗꯨꯅ ꯂꯩꯔꯤ꯫ ꯑꯁꯤꯕ ꯊꯋꯥꯏꯁꯤꯕꯨꯗꯤ ꯂꯥꯏꯔꯤ, ꯑꯍꯤꯡꯕꯁꯤꯡ ꯑꯁꯤ ꯂꯥꯛꯅꯕ ꯑꯣꯟꯊꯣꯛꯅ ꯋꯥꯒꯗꯧꯔꯤꯗ꯫ ꯌꯦꯡꯉꯨ ꯍꯩ, ꯉꯔꯥꯡꯃꯛꯇ ꯊꯣꯛꯈꯤꯕ ꯊꯧꯗꯣꯛ ꯑꯗꯣ, ꯅꯈꯣꯏꯒꯤ ꯇꯨꯡ ꯏꯟꯅꯈꯤꯕ ꯑꯗꯣ, ꯀꯌꯥꯗ ꯍꯩꯅ ꯅꯈꯣꯏꯒꯤ ꯈꯣꯡꯊꯥꯡꯕꯨ ꯀꯨꯞꯅ ꯁꯦꯟꯅꯔꯤꯕ ꯃꯃꯤꯒꯨꯝꯅ꯫" ꯋꯥꯉꯝꯕꯅ ꯍꯥꯏꯔꯛꯏ, "ꯏꯃꯥ, ꯃꯤꯁꯛ ꯑꯗꯨꯕꯨ ꯀꯅꯥꯅꯣ? ꯑꯩꯈꯣꯏꯒꯤ ꯌꯦꯛꯅꯕ ꯑꯁꯤ ꯀꯅꯥꯅꯣ? ꯃꯤꯁꯛ ꯑꯗꯨꯒꯤ ꯃꯔꯝꯗ ꯅꯆꯥ ꯑꯩꯈꯣꯏꯒꯤ ꯃꯐꯝꯗ ꯁꯦꯡꯅ ꯍꯥꯏꯕꯤꯌꯨ꯫ ꯑꯩꯈꯣꯏꯁꯨ ꯃꯤꯁꯛ ꯑꯗꯣ ꯃꯨꯟꯅ ꯈꯪꯖꯤꯟꯍꯧꯒꯦ꯫" ꯑꯃꯥꯏꯕꯤ ꯇꯥꯃꯨꯅ ꯍꯥꯏꯔꯛꯏ, "ꯐꯔꯦ ꯑꯗꯨꯗꯤ, ꯅꯈꯣꯏꯅ ꯅꯃꯥ ꯑꯩꯒꯤ ꯏꯐꯝꯗꯒꯤ ꯑꯁꯦꯡꯕ ꯑꯗꯣ ꯈꯪꯅꯤꯡꯂꯕꯗꯤ ꯑꯩ ꯇꯥꯛꯀꯦ꯫ ꯉꯁꯤꯗꯒꯤ ꯆꯍꯤ 50ꯒꯤ ꯃꯃꯥꯡꯒꯤ ꯋꯥꯔꯤꯅꯤ꯫ ꯏꯃꯥꯅ ꯅꯈꯣꯏꯒꯤ ꯃꯐꯝꯗ ꯂꯤꯒꯗꯕ ꯑꯁꯤ ꯅꯪꯕꯨ ꯄꯣꯛꯄ ꯄꯟꯊꯧ ꯑꯗꯣ ꯏꯄꯨ ꯆꯥꯎꯔꯦꯟꯅ ꯍꯤꯡꯂꯤꯉꯩ ꯅꯍꯥ ꯑꯣꯏꯔꯤꯉꯩꯒꯤ ꯃꯇꯝꯅꯤ꯫ ꯃꯇꯝ ꯑꯗꯣ ꯆꯥꯎꯔꯦꯟ ꯄꯦꯅꯥ ꯈꯣꯡꯂꯤ ꯍꯤꯡꯅꯕꯒꯤꯗꯃꯛ꯫" ꯑꯁꯤ ꯍꯥꯏꯔꯒ ꯑꯃꯥꯏꯕꯤ ꯇꯥꯃꯨ ꯑꯗꯣ ꯑꯃꯨꯛ ꯃꯃꯤꯠ ꯎꯏꯁꯤꯟꯈ꯭ꯔꯦ꯫ ꯑꯃꯥꯏꯕꯤ ꯑꯉꯧꯕꯤꯒꯤ ꯋꯥꯔꯤꯁꯤꯡꯕꯨ ꯃꯆꯥ ꯏꯕꯦꯝꯃ ꯏꯃꯥ ꯃꯍꯥꯛꯅ ꯇꯞꯅ ꯅꯥꯏꯅꯨ ꯀꯤꯁꯤ ꯊꯣꯔꯛꯂꯤ꯫ ꯋꯥꯔꯤ ꯑꯁꯤꯒꯤ 32ꯁꯨꯕ ꯁꯔꯨꯛ ꯑꯗꯣ ꯃꯇꯥꯡꯁꯤꯗ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯋꯥꯔꯤ ꯑꯁꯤꯒꯤ ꯃꯈꯥ ꯀꯔꯤ ꯀꯔꯝ ꯑꯣꯏꯔꯛꯄ ꯍꯥꯏꯕꯗꯨ ꯃꯌꯥꯝ ꯄꯨꯝꯅꯃꯛꯅ ꯉꯥꯏꯃꯤꯟꯅꯔꯁꯤ꯫